ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯀꯩꯖꯥꯎ ꯂꯣꯏꯕ ꯑꯃꯥꯏꯕ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯔꯤ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯀꯩꯖꯥꯎ ꯂꯣꯏꯕ ꯑꯃꯥꯏꯕ꯫ ꯈꯦꯛꯆꯥꯝꯕꯗꯣ ꯃꯍꯥꯛ ꯄꯔꯞ ꯑꯌꯨꯛ ꯉꯟꯇꯥ ꯑꯗꯨꯗ ꯊꯣꯔꯛꯂꯤ꯫ ꯈꯦꯛꯆꯥꯝꯕꯅ ꯑꯌꯨꯛ ꯉꯟꯇꯥ ꯑꯗꯨꯗ ꯍꯛꯆꯥꯡ ꯁꯥꯖꯦꯜ ꯑꯣꯏꯅꯅꯕ ꯃꯍꯥꯛꯅ ꯄꯔꯞ ꯑꯁꯨꯝ ꯂꯥꯛꯄ ꯃꯇꯝꯗ ꯈꯨꯜ ꯑꯗꯨꯒꯤ ꯃꯤꯑꯣꯏ ꯀꯌꯥ ꯑꯃꯁꯨ ꯆꯠꯇꯨꯅ ꯂꯩꯔꯝꯂꯤ꯫ ꯃꯈꯣꯏꯅ ꯆꯠꯂꯤꯕꯗꯨꯗꯤ ꯍꯛꯆꯥꯡ ꯁꯥꯖꯦꯜꯒꯤ ꯑꯌꯨꯛ ꯑꯉꯟꯕꯗꯨꯗ ꯆꯠꯄ ꯅꯠꯇꯦ꯫ ꯃꯈꯣꯏꯁꯤꯡ ꯑꯗꯨꯗꯤ ꯃꯥꯒꯤ ꯑꯔꯨꯕ ꯊꯕꯛꯁꯤꯡ ꯆꯠꯅꯔꯤꯕꯅꯤ꯫ ꯃꯇꯝ ꯑꯗꯨꯗ ꯈꯦꯛꯆꯥꯝꯕꯅ ꯈꯜꯂꯤꯕꯅ ꯃꯍꯥꯛꯅ ꯆꯠꯂꯤꯕ ꯑꯁꯤꯒꯨꯝꯅ ꯃꯌꯥꯝꯁꯨ ꯆꯠꯂꯤꯕꯣꯏ ꯍꯥꯏꯗꯨꯅ ꯈꯜꯂꯨꯏ꯫ ꯃꯔꯝ ꯑꯗꯨꯅ ꯃꯅꯥꯛ ꯑꯗꯨꯋꯥꯏꯗ ꯆꯠꯃꯤꯟꯅꯔꯤꯕ ꯅꯤꯄꯥ ꯈꯔꯗ ꯑꯁꯨꯝꯅ ꯑꯌꯨꯛ ꯉꯟꯇꯥ ꯍꯧꯒꯠꯂꯒ ꯍꯛꯆꯥꯡ ꯁꯥꯖꯦꯜ ꯆꯠꯄꯁꯤ ꯑꯩꯗꯔꯥ ꯍꯥꯏꯕꯕꯨ ꯃꯌꯥꯝꯁꯨ ꯆꯠꯄꯤꯔꯤ꯫ ꯆꯠꯀꯗꯕꯅꯤ ꯍꯛꯆꯥꯡ ꯐꯕꯅ ꯂꯟꯅꯤ꯫ ꯑꯗꯨꯝꯅ ꯍꯥꯏꯔꯨꯕꯗ ꯃꯤꯑꯣꯏ ꯑꯃꯅ ꯀꯗꯥꯏꯗꯒꯤ ꯋꯥꯅꯣꯗ ꯑꯩꯈꯣꯏꯅ ꯆꯠꯂꯤꯕꯁꯦ ꯊꯕꯛ ꯆꯠꯂꯤꯕꯅꯤ꯫ ꯃꯤꯔꯦꯝꯗꯧꯅ ꯑꯩꯈꯣꯏꯕꯨ ꯑꯌꯨꯛ ꯉꯟꯇꯥꯁꯤꯗ ꯆꯦ ꯑꯃꯨꯛ ꯁꯥꯖꯦꯜ ꯆꯠꯂꯨꯈꯤꯗ꯭ꯔꯣ? ꯑꯗꯨꯝꯅ ꯍꯥꯏꯔꯛꯄꯗꯨꯗ ꯈꯦꯛꯆꯥꯝꯕꯅ ꯑꯌꯨꯛꯇ ꯍꯛꯆꯥꯡ ꯐꯅꯅꯕ ꯁꯥꯖꯦꯜ ꯇꯧꯔꯤꯕ ꯑꯩꯁꯤ ꯃꯤꯔꯦꯝ ꯇꯥꯔꯕ꯭ꯔꯥ? ꯆꯨꯝꯂꯦ, ꯊꯕꯛ ꯂꯩꯇꯕꯒꯤ ꯆꯠꯂꯤꯕꯅꯤ꯫ ꯑꯩꯁꯨ ꯃꯈꯣꯏꯒꯨꯝꯅ ꯊꯕꯛ ꯂꯩꯔꯝꯂꯕꯗꯤ ꯊꯕꯛ ꯆꯠꯀꯅꯤ꯫ ꯆꯨꯝꯃꯦ ꯅꯈꯣꯏꯅ ꯍꯥꯏꯕ ꯊꯕꯛ ꯂꯩꯇꯕ ꯃꯤꯔꯦꯝ ꯍꯥꯏꯕꯗꯨ ꯇꯥꯔꯦꯗꯅ ꯑꯩꯈꯣꯏꯁꯦ꯫ ꯑꯁꯨꯝꯅ ꯍꯥꯏꯔꯝꯂꯒ ꯈꯦꯛꯆꯥꯝꯕ ꯋꯥ ꯑꯃꯠꯇ ꯍꯥꯏꯗꯅ ꯃꯍꯥꯛꯀꯤ ꯆꯠꯐꯝ ꯊꯣꯛꯄꯗꯣ ꯑꯗꯨꯝ ꯆꯠꯈ꯭ꯔꯤ꯫ ꯃꯌꯥꯝꯁꯨ ꯃꯨꯔꯨꯝ ꯋꯥꯔꯤ ꯁꯥꯟꯅꯔꯒ ꯆꯠꯈꯤ꯫ ꯃꯇꯝ ꯑꯗꯨꯗ ꯃꯌꯥꯝꯅ ꯍꯥꯏꯅꯔꯤ, ꯃꯁꯤꯒꯤ ꯈꯦꯛꯆꯥꯝꯕ ꯍꯥꯏꯔꯤꯕ ꯅꯤꯄꯥ ꯑꯁꯤ ꯉꯧꯔꯤ ꯁꯥꯔꯤ ꯇꯧꯕꯖꯥꯠꯅꯤꯗ꯫ ꯃꯌꯥꯝꯅꯁꯨ ꯀꯌꯥ ꯃꯥꯟꯅꯕꯤꯗꯕꯅꯤ ꯃꯥꯁꯤ꯫ ꯅꯠꯇꯦ ꯑꯌꯨꯛ ꯉꯟꯇꯥ ꯑꯁꯤꯗꯕꯨ ꯍꯛꯆꯥꯡ ꯁꯥꯖꯦꯜ ꯇꯧꯔꯤꯕꯅꯤꯗꯅ ꯃꯝꯂꯤ ꯇꯧꯕ ꯂꯩꯆꯤꯟꯅ ꯃꯔꯣꯝ ꯊꯥꯔꯤꯕ ꯁꯤꯗꯕꯨ ꯆꯠꯅꯦꯗꯅ ꯆꯠꯂꯤ꯫ ꯈꯔ ꯃꯀꯣꯛꯁꯦ ꯕꯦꯔꯥ ꯈꯔ ꯂꯩꯕꯖꯥꯠꯅꯤꯗ꯫ ꯑꯁꯨꯝꯅ ꯍꯥꯏꯅꯔꯒ ꯆꯠꯅꯈꯤꯕꯗꯨ ꯈꯦꯛꯆꯥꯝꯕꯅ ꯇꯥꯍꯧꯏ꯫ ꯃꯗꯨ ꯇꯥꯍꯧꯕꯗ ꯈꯦꯛꯆꯥꯝꯕ ꯃꯊ꯭ꯋꯥꯏ ꯌꯥꯝꯅ ꯅꯨꯡꯉꯥꯏꯔꯝꯗꯦ꯫ ꯑꯗꯨꯒꯤꯁꯨ ꯃꯊꯛꯇ ꯃꯍꯥꯛ ꯁꯥꯎꯁꯨ ꯌꯥꯝꯅ ꯁꯥꯎꯅꯤꯡꯉꯝꯃꯤ꯫ ꯃꯍꯥꯛ ꯃꯁꯥꯅꯗꯤ ꯃꯍꯥꯛꯁꯦ ꯀꯩꯁꯨ ꯇꯧꯗꯕ ꯑꯃꯒꯨꯝꯅ ꯈꯟꯖꯔꯤꯕꯅꯤ꯫ ꯃꯍꯥꯛꯅ ꯈꯟꯖꯩ, ꯑꯩꯅ ꯃꯈꯣꯏꯗ ꯀꯔꯤꯕꯨ ꯍꯥꯏꯈ꯭ꯔꯕꯒꯦꯅꯤ? ꯃꯌꯥꯝꯁꯨ ꯑꯌꯨꯛ ꯑꯁꯤꯗ ꯍꯛꯆꯥꯡ ꯁꯥꯖꯦꯜ ꯇꯧꯔꯤꯕ꯭ꯔꯥ? ꯍꯛꯆꯥꯡ ꯁꯥꯖꯦꯜ ꯇꯧꯕ ꯍꯥꯏꯕꯁꯤ ꯈ꯭ꯋꯥꯏꯗꯒꯤ ꯑꯐꯕꯅꯤ꯫ ꯍꯛꯆꯥꯡ ꯐꯕꯅ ꯂꯟꯅꯤ ꯍꯥꯏꯔꯨꯕ ꯈꯛꯇꯅꯤ꯫ ꯃꯁꯤꯒꯤ ꯋꯥꯍꯩ ꯑꯁꯤꯗ ꯑꯩꯕꯨ ꯑꯉꯥꯎꯕ ꯑꯣꯏꯅ ꯎꯍꯟꯕꯒꯤ ꯀꯔꯤ ꯋꯥꯍꯩꯕꯨ ꯌꯥꯎꯔꯤꯕꯒꯦ ꯍꯥꯏꯗꯨꯅ ꯈꯦꯛꯆꯥꯝꯕ ꯋꯥꯈꯜ ꯌꯥꯝꯅ ꯅꯨꯡꯉꯥꯏꯔꯝꯗꯦ꯫ ꯑꯁꯨꯝ ꯂꯥꯛꯄꯅ ꯍꯧꯖꯤꯛꯇꯤ ꯈꯨꯜꯒꯤ ꯂꯧꯕꯨꯛ ꯃꯇꯥꯏꯗ ꯁꯥꯕ ꯈ꯭ꯋꯥꯏꯗꯒꯤ ꯆꯥꯎꯕ ꯂꯝꯄꯥꯛ ꯑꯗꯨꯒꯤ ꯃꯅꯥꯛꯇ ꯌꯧꯁꯤꯜꯂꯛꯂꯤ꯫ ꯂꯝꯄꯥꯛ ꯑꯗꯨꯗ ꯁꯥꯟꯅꯔꯣꯏ ꯀꯌꯥ ꯆꯣꯡ ꯐꯟꯗꯨꯅ ꯑꯃꯗꯤ ꯍꯛꯆꯥꯡ ꯁꯥꯖꯦꯜ ꯇꯧꯗꯨꯅ ꯂꯩꯔꯝꯃꯤ꯫ ꯃꯗꯨ ꯎꯕꯗ ꯈꯦꯛꯆꯥꯝꯕ ꯌꯥꯝꯅ ꯍꯔꯥꯎꯅ ꯑꯉꯥꯡꯁꯤꯡ ꯑꯗꯨꯒꯤ ꯃꯅꯥꯛꯇ ꯆꯪꯁꯤꯜꯂꯨꯏ꯫ ꯑꯗꯨꯕꯨ ꯑꯉꯥꯡꯁꯤꯡ ꯑꯗꯨꯅ ꯈꯦꯛꯆꯥꯝꯕꯕꯨ ꯍꯦꯛ ꯎꯕꯒ ꯂꯛꯅꯔꯤꯕ꯭ꯔꯥ, ꯀꯔꯦꯝꯅꯔꯤꯕ꯭ꯔꯥ ꯅꯠꯇ꯭ꯔꯒꯅ ꯆꯨꯝꯅ ꯑꯍꯜ ꯑꯃꯅꯤ ꯍꯥꯏꯗꯨꯅ ꯍꯪꯉꯛꯂꯤꯕ꯭ꯔꯥ ꯈꯪꯗꯦ꯫ ꯏꯄꯨꯗꯤ ꯑꯍꯜꯁꯨ ꯑꯣꯏꯔꯒ ꯁꯥꯖꯦꯜ ꯇꯧꯕ ꯋꯥꯀꯤꯡ ꯂꯥꯛꯂꯤꯕ꯭ꯔꯣ? ꯑꯣꯏꯅꯦꯍꯦ, ꯍꯛꯆꯥꯡ ꯑꯁꯤ ꯈꯔ ꯀꯟꯈꯠꯅꯕ ꯍꯥꯏꯗꯅ ꯋꯥꯀꯤꯡ ꯆꯠꯂꯤꯕꯅꯤ꯫ ꯅꯈꯣꯏꯁꯨ ꯃꯐꯝ ꯑꯁꯤꯗ ꯁꯥꯖꯦꯜ ꯇꯧꯔꯝꯂꯤꯕꯁꯤꯗꯤ? ꯍꯣꯏ ꯏꯄꯨ, ꯑꯗꯣ ꯏꯄꯨꯗꯤ ꯍꯛꯆꯥꯡ ꯁꯥꯖꯦꯜ ꯇꯧꯗ꯭ꯔꯁꯨ ꯌꯥꯏꯗ꯫ ꯂꯦꯋꯥ ꯑꯃ ꯈꯨꯕꯥꯛꯇ ꯀꯥꯝꯈ꯭ꯔꯒ ꯃꯥꯏꯗ ꯁꯠ ꯅꯥꯟꯊꯔꯒ ꯂꯣꯏꯔꯦꯕ꯫ ꯑꯁꯨꯝꯅ ꯍꯥꯏꯔꯒ ꯃꯌꯥꯝꯗꯣ ꯋꯥ ꯅꯣꯛꯏ꯫ ꯃꯇꯝ ꯑꯗꯨꯗ ꯈꯦꯛꯆꯥꯝꯕꯅ ꯑꯗꯨꯝꯅ ꯀꯔꯦꯝꯅꯒꯅꯨꯅꯦ ꯅꯈꯣꯏꯕꯣ꯫ ꯑꯍꯜ ꯂꯃꯟꯗ ꯀꯔꯦꯝꯅꯕ ꯍꯥꯏꯕꯁꯤ ꯐꯠꯇꯦꯅꯦ꯫ ꯏꯄꯨ, ꯑꯩꯈꯣꯏꯒꯤꯁꯤ ꯀꯔꯦꯝꯅꯕ ꯅꯠꯇꯦꯗ, ꯑꯗꯨꯛ ꯍꯥꯏꯕꯒꯤ ꯋꯥꯅꯤ꯫ ꯆꯨꯝꯕꯨ ꯆꯨꯝꯗ꯭ꯔꯣ? ꯑꯃꯥꯏꯕꯅ ꯉꯝꯗꯕ ꯂꯩꯇꯕꯅꯤꯗ꯫ ꯑꯗꯨꯕꯨ ꯅꯈꯣꯏꯅ ꯍꯥꯏꯔꯤꯕꯗꯨꯗꯤ ꯂꯣꯏꯅꯃꯛ ꯂꯥꯜꯂꯦ ꯍꯥꯏꯕ꯫ ꯅꯠꯇꯦꯗ, ꯑꯩꯕꯨ ꯀꯅꯥꯅ ꯑꯃꯥꯏꯕꯅꯦ ꯍꯥꯏꯔꯤꯕꯅꯣꯅꯦ? ꯑꯩ ꯀꯩꯁꯨ ꯍꯩꯇꯦꯀꯣ꯫ ꯑꯗꯨꯝꯅ ꯍꯥꯏꯔꯛꯄꯗ ꯃꯤꯑꯣꯏ ꯑꯃꯅ ꯑꯃꯨꯛ ꯀꯗꯥꯏꯗꯒꯤ ꯍꯩꯗꯣꯏꯅꯣ? ꯇꯝꯃꯤꯅꯦꯅ ꯃꯄꯨꯡ ꯐꯥꯅꯁꯨ ꯇꯝꯗꯦ꯫ ꯃꯤꯅ ꯍꯥꯏꯔꯤꯕ ꯀꯕꯛ ꯇꯝꯃꯒ ꯇꯣꯛꯈꯤ ꯍꯥꯏꯅꯦ꯫ ꯑꯗꯨꯅꯗꯤ ꯍꯩꯕ ꯍꯧꯅꯗꯦ꯫ ꯃꯤ ꯁꯤꯕ ꯃꯤ ꯍꯥꯠꯄ ꯑꯃꯥꯏꯕꯅꯤꯗ ꯏꯄꯨꯁꯤ꯫ ꯑꯗꯨꯝꯅ ꯍꯥꯏꯔꯛꯄꯗꯨꯗ ꯈꯦꯛꯆꯥꯝꯕ ꯈꯔ ꯁꯥꯎꯅꯤꯡꯂꯞ ꯇꯧꯅ ꯑꯩꯅ ꯉꯁꯤ ꯐꯥꯎꯕꯗ ꯂꯩꯇꯥꯏꯅꯕꯗ ꯀꯔꯝꯕ ꯃꯤ ꯁꯤꯈ꯭ꯔꯦ? ꯀꯅꯥ ꯁꯤꯈ꯭ꯔꯕꯒꯦ? ꯑꯗꯨꯝꯅ ꯍꯪꯂꯛꯄ ꯑꯗꯨꯗ ꯂꯩꯔꯝꯂꯤꯕ ꯑꯉꯥꯡꯁꯤꯡ ꯑꯗꯨꯅ ꯀꯔꯤꯒꯤ ꯈꯪꯒꯅꯤ? ꯑꯋꯥꯡ ꯈꯨꯟꯗ ꯏꯄꯨꯅ ꯇꯥꯏꯅꯕꯤꯕꯗꯒꯤ ꯂꯥꯌꯦꯡꯕꯤꯕꯗꯒꯤ ꯑꯍꯜ ꯑꯃ ꯈꯔ ꯆꯠꯄ ꯉꯝꯃꯝꯕꯗꯨ ꯁꯨꯡꯆꯠ ꯆꯠꯄ ꯉꯝꯈꯤꯗꯗꯅ ꯊꯥ ꯐꯥꯔꯛꯄꯗ ꯁꯤꯈꯤꯕꯗꯨ ꯑꯩꯈꯣꯏ ꯀꯔꯤꯒꯤ ꯈꯪꯉꯣꯏ?
ꯑꯗꯨꯝꯅ ꯍꯥꯏꯔꯛꯄꯗꯨꯗ ꯑꯃꯅ ꯑꯃꯨꯛ ꯑꯗꯨꯅꯦ ꯑꯩꯈꯣꯏꯒꯤ ꯃꯥꯝꯇꯣꯟꯒꯤꯁꯨ ꯏꯄꯨꯗ ꯂꯥꯌꯦꯡꯕ ꯍꯞꯇꯥ 3 ꯐꯥꯕꯗ ꯁꯤꯌꯦꯗꯅ ꯃꯌꯥꯝꯅ ꯋꯥ ꯂꯥꯎꯅꯔꯤꯕꯅꯤ ꯑꯗꯨꯕꯨ ꯑꯃꯥꯏꯕ ꯏꯄꯨꯅ ꯂꯥꯏꯔꯤꯛ ꯇꯩꯅꯕꯗ ꯍꯩꯇꯕꯒꯤꯅꯤ ꯍꯥꯏꯔꯨꯕꯗ ꯏꯄꯨꯅ ꯌꯥꯝ ꯁꯥꯎꯈꯤ ꯍꯥꯏ ꯑꯗꯣ ꯑꯩꯈꯣꯏ ꯂꯣꯏ ꯈꯪꯕꯖꯥꯠꯅꯤꯗ ꯑꯗꯨꯝꯅ ꯍꯥꯏꯔꯛꯄꯗꯨꯗ ꯈꯦꯛꯆꯥꯝꯕꯅ ꯍꯣꯏ मागी मतम जरक्तन लोइसखिबदुबु मदुबु आइनरो हा नति सिखिनाखिब फत्तबसिंग अदुगी ngaksu panganune aina layengबदा फखिबसिंग अदुगिसु खरा हाइरौदरा हा नुय अदुदि खंगमोइने एरा इपु layengबदा फटखिदब ngakतनिदा अदुना layengबदा फखिब मिगी मसिंगा layengबदगी सिखिब मिगी मसिंगा सिखिब मिगी मसिंग हेनबगिनि इपुबु मयामना नुतिगी कौब लाइदो असुमना हारगा मयामदो खिक नुई मतम मदुदा खेक्चामना हाय नखोइना भाब तादबा मा लेरे आइना लायेंख्रिबा सिखिना ख्रिबा सिंग अदुगी इमुंग मनुंगदा आइनादि हाइखिबनी मखोइसे लायेंबदा ओररोय हाइदना अदुबु मखोइना अमुक्तदि चांगयेंग तौबियु अमुक्तदि उपाय तौबियु अदना हाइबदुदा इसु अदु उपाय तौरुबगी वानी अदुबु ngamdre मदुदि अतोपा अमाइबना येंगलबसु अदुमक सिगदबा लेरबनी नति नखोइना इमुंगदा ताइनरिबसिबु करिगिनो ओइ पुआ इपुदा ताइनबगी वारतेदा हाइतबदु हाइजबनी अमाइबा तमिनेना हाइसोइते मी हानबा तंबरिनी पुदिए असुकना हारगा अंगांगसिंगदो करिमनदुना नोकली खेक्सामबा यामना साउनिंगले मसादो अदुना महांगना अंगांगसिंग अदुता सै थांगदुना महांगना सैरी अदु अंगांगसिंग अदुति खेक्सामना सावरगा हेरे हेन लकना खलकली मतम मदुदा खेक्सामना अंगांगसिंग अदुता आइना ngasi सावरक्तना कई अमा थो कौरग पिजे थोकनबदि नखोय अदुम हारकपदा अंगांगसिंग अदुना हौजिपु कताइदगी कई हा हौजिपु कताइदगी कइनो हौजिकी मतमसेदि कइदो फारगने जूदा पीगे हाइदना कोइथि थिरबनी कई लेत्रबने थाइना इपु खोइगी मतमगी मनिंगदा थोए कई ममांगदा थोए कई येना खादा थोए कई कईगी कई ngakta मदुगी मतमदु नत्रबने अदुमना हाइरकपदुता खेक्चामना मदुगी मतमदु नत्रबनी हाइरकलिफा अंगांग अदुदा हाय नंगबु कई उनिंगब्राने अस कई वांदा इपु कई हादुदिने से अखोइगी ओइनागी थबकनी आइनाने नुक्ति खोतिंग उरिबा आइना हाय कई वेलकम हादना कौखिबदा इनाकना चेलकदोरिबनिने असुमना हारगा मयामदु नुई मतम मरुता खेक्चामना तसेंगना हेक उरबदिना खोइ कोइचेन चेननी दो अदुमना हाइरुबदा अंगांगसिंग अदुना चेलोय कदाइनो कइबो नमसिलगा हाटके अखोइसे पुरेमबगी मचानीने मसुनीने हादना अहलदुदा करिमनदुना nganगली खेक्चामबदी तसेंगना साउनिंगख्रा माली नोंग अफुंग तौबगी लेचिनगा थाबगा खेक्चामना अकोइबुदा कोयेंग जेंगगा फरे नखोइ आइना कई अदु पुरक्लबदी नखोइ चेंबा यारोइको अदुमना हाइरकपदा अंगांगसिंग अदुना चेलोय हाइदुना अहल अदुदा करिमनरी मतमरदा खेक्चामना फरे अदु वरबदी नखोइना तोंगरिबा खुंगुपसिंग अदुगी मरी अदु मथंग किसनो अदुमना हाइरकपदगी अंगांगसिंग अदुना येंगदुम येंगसी हाइरदुना मखोइदा चरांगनबा अमति तसिंगना ngamgadoribra हाइबगी वाखल लमदा मखोइगी खुंगुपसिंगदो अमगा किसनरी असुमना मखोइ 10 कुन मुक्तो अमुक्ता पुन्ना खुंगुबरी अदु किसनरबा मतुंगता खेक्चामबदा ओनसिनुना बुआ किसनबा लोइरे कराइ कइदि हा नमसिलगा फारगा चाथोकेने अस इंचांग हाउबु चाखिदबा कुइरे मीना हाइनबदा कइसि यामना सिल्लिये अदुना कइरोम हेक तौबदा कई मुक्सिल्ली दना हाइनि अदु मायाम ngasidi कई चाब ताबनिने अदुमना अंगांगसिंग अदुना हाइरकपदुता खेक्चामना फरे अदु वरदि असुमना हारमलगा महाना लेवा मंत्र खरे सोनख्रै अदुमने हेक सोनखिबगा लेचिन खरा थारमबथो हौजिक्ति पुंगौंगुंग थाजिनख्रै नुसा खरा हाइदोरकपा अयुकी पुंग मंगा मखाइ मुक तारकपा अदवाइदा लेचिन खरा थारमबा खरा हाइदोकलमबथो हौजिक्ति लेचिन पुंगबम बमसिनख्रै अदुमना तोरकपदुता मयामदो हाइबदि अंगांगसिंगदो खरादि मसादा किनबो फावरी मयामसिंग अदुना कदोमदगी थुलकदोरिबा कइनो हाइदुना कोइलै लेजु जेंगली आसमना यिंगरिंगै कदोमदगिनो खंगौदना कइना खोंखिबगी मखोलमा तारी अदुमना कइना ngरंग ngंगबगी मखोल अदु ताबदा अंगांगसिंग अदुति किनबना लोइरे अदुबु मसादा यंगनिंगबा अमति लांगतकनबसु फावनरिबनी अदुना मखोइ पुलप तासिलगा nganglaklibा अदोमदा येंगलुरे मतम मदुदा चावरबा मी अमगी मरिप हेना वांगलगदबा अमदी मी अमगी सांबगी सांग हाइबदी
फुट मंगा तरुक लोम सांगलगदबा चावरबा कई अमा ngangduna mamaina leimaida bum bum thaduna laklibadu ubada angangsing aduti mipai thabainari kibana masado thak thak ningnakri angangsing adugi manakta kai aduna summa sum changsillaga amuktang nong khongbagam yamna kanna nganglukpa aduta angangsing aduti magi mayum jongna bas chen khinaba honari adumna torokpaduta angangsing adu ngasai amaiba khekchambana khungu mari kisinnakiba aduna maram moraka makoise amaga loksin aduna putrup dusannari adumna putrup dusannarba matungna makoi phuk haugatnaduna amu khungu oda lokthoknaraga magi mayum jawna ba chenakri madu ubada khekchambana hauna noklaga thorai masasa karigi cheli bage apha waring saba ahanda karemna khodana adumna lawraga lehori angangsing ado asum lamna chilaklaga laptakna jinglakpadati khekchamna lehoriba mafam mado angouba leisinna thajan khrabanina udrei angangsing adu hobe chilaklaga makoi masem hojikkidu bu kaino kainine mayaga do ayama changba chanine adugo wangbu so ingode hena wangi isawi he sawina ba asumna angangsing duna ngana lakpada ahalsing aduna hai kedore nokoino hobe chilaklibadi kedorage adumna hanglakpa adutta angangsing aduna ipu khekchambana lapakta kai kokthokpadagi aikhoi kiduna chilaklibani haiduna tami wa adu tabada ahansing ado yamna sauna ngasai khekchamba amadi angangsing aduga kari haina ki haibududi suang hangdana khekchambagi mathakta yamna sauna ahalsing do laknari matam maduda khekchambati mahaki sajel ado tawduna makhwang thektokpa amadi makhutto amuk hai amuk nontha tawduna leijuna lerami mayam jangsilakpadu ubada khekchambana mayam su hakjang hajen tawba lai oramni ne masigi lampak macha si onthongna mata sakre ai su masida ista leramli bani adum na harapada ahlamana ai khekchamba kayorogi ne tangwa ai ahal supana oirabani nangna gari no angang singa sitana no kihan khangandana nanga tori basibo kari dorogi haisibo ai na kari tawkhrabono gaina ikhang khangdaba ka saratana hoi nang hai bai koi khangi ne kanbang ngamdrabasu hatpati ngamba ati angangsing adupu mukhoi ge akibadu phathabang ngamhandrabasu kihanbati ngamba amaibane haibase koi khangi nati nangna karino pham masida lai sanaraga kai oinu uhallaga angangsing adupu koitan tanari badubo angangsing adu haujikti amaga tusannabada makhut tepka makhong lekhaibe mayam ma yahore nati nangna toribasibu chummi khalibro era taingo angangsing adu kaiga kari haina ki kari maramdagi tawribano haibudodi thigatraga nakal amagi wa taraga lakibani ne phungattana kana dawani da tawriba thabakto angangsing adu gi songraba nati ahal lamanda thaksi khasi naidrabadi jaibi jaitheng phangba haibasidi hauna sani kaya dano yemuni nang na ingonda onkhattuna khumlibasinadi nangi thaksi kasi khangi hairibro kaino ne tango taingona hangliwa hang adugi paukum pijabatani aina kadai da onkhattuna chaikrabage afaba khara sukhana sira nuksida mina torokpa thabakti sunung nukside do tawpiralanu angangsing dugi mathwai manglam jibodo khara pharabani makhoina ka hen mathabak ingoda toroklabadi angangsing ado mathwai phawa manglam gadabani aduga khangjan gadaba mana amaiba khechamba kanbang ngamdrabasu hatpati ngammi haibase mayam kawidaba phai asom naram laga khechamba mafi kanduna yam sauna chakhi matam maduta mahaka chinda paudana to nakhanariba haladuna hai khechamba na ngaikho ngasidi ibani mungna sanaba tare angam baduna kaidongna sike asum na haraga tanage tawbada mayamna yarase amai ba khechamba si khara saukhra male angang singa to mangoda na teisa da buwa khara hairang da male mana hari mo wasnadi maram misa zadana mana hektama kai kauthulaga angang singa du bu ki hanga da banati khara su haibani masi mahana tawkiba thabak sing afaba sing du budi kanan su haina tre adu mahana soibadagi bu oribra karidagi oribano miyoi khara laikhidaba adugidi kothok to na ngangli amai ba khekcha mana kanno hona bibadagi aigi imado hauji hawa ka khatpang ngamduna kaithen chalibani imana sura nomlaga aikhoi thakpiri basini ne aduna mana tawkiba thabak singda afaba su laigani fattaba su laigani lai makti natabani na kanbang ngamba su laigani ngamdaba su laigani era ibu ngogi yudi khekcha amagi michang da wa ngang bani da ihi tada khekcha amagi michang da wa ngang jabnati afaba lairabati fattaba laigani fattaba lairabati afaba laigani haibadu haijabagi wani farese aikhoi su yumda hanana batawrasi ai thabak yam lehowi asum naram laga satkri matam maruda khekcha ambaga ningai sangdana khiba ahalladuna
ꯃꯁꯤꯒꯤ ꯈꯦꯛꯆꯥꯝꯕꯁꯤ ꯆꯍꯤ ꯑꯩꯅ ꯍꯜꯂꯕꯁꯨ ꯌꯥꯝꯅ ꯀꯟꯅ ꯍꯟꯕ ꯅꯠꯇꯦ ꯃꯤꯡꯒꯧꯅ ꯌꯥꯅꯗꯕꯒꯤ ꯃꯥꯅ ꯑꯩꯉꯣꯟꯗ ꯇꯥꯏꯉꯣ ꯀꯧꯕꯒꯤ ꯋꯥꯅꯤ ꯐꯩ ꯈꯪꯂꯣꯏꯗ꯭ꯔꯗꯣ ꯃꯇꯝ ꯄꯨꯝꯅꯃꯛꯇ ꯃꯥꯒꯤ ꯃꯥꯏꯊꯤꯅꯕ ꯃꯤꯡꯆꯠ ꯊꯤꯅꯕꯗ ꯇꯧꯒꯦ ꯈꯪꯒꯅꯤꯅ ꯑꯁꯨꯝꯅ ꯃꯕꯨꯛꯅꯤꯡꯗ ꯈꯜꯂꯒ ꯃꯊꯪ ꯃꯍꯩ ꯂꯣꯏꯅꯃꯛ ꯀꯥꯏꯅꯈ꯭ꯔꯦ ꯈꯦꯛꯆꯥꯝꯕ ꯑꯁꯥꯎ ꯈꯥꯝꯕꯤ ꯃꯩꯍꯧꯅ ꯃꯍꯥꯛ ꯃꯌꯨꯝ ꯂꯣꯝꯗ ꯍꯜꯂꯛꯂꯤ ꯃꯌꯨꯝꯒꯤ ꯁꯨꯃꯥꯡ ꯍꯦꯛ ꯌꯧꯕꯒ ꯑꯀꯣꯏꯕꯗꯨꯗ ꯀꯣꯏꯂꯩ ꯂꯩꯗꯨꯅ ꯆꯪꯂꯛꯄꯗ ꯃꯍꯥꯛꯀꯤ ꯃꯁꯨꯁꯤꯡꯅ ꯁꯥꯟꯅꯔꯤꯕꯗꯨ ꯎꯕꯗ ꯈꯦꯛꯆꯥꯝꯕꯅ ꯑꯉꯥꯡ ꯁꯥ ꯑꯗꯨꯝꯅ ꯀꯧꯔꯛꯄꯗ ꯃꯌꯥꯝꯗꯣ ꯐꯠ ꯈꯦꯛꯆꯥꯝꯕꯗ ꯌꯦꯡꯉꯛꯏ ꯑꯗꯨꯒ ꯈꯦꯛꯆꯥꯝꯕꯒꯤ ꯃꯁꯨ ꯅꯨꯄꯤ ꯑꯗꯨꯅ ꯀꯩ ꯍꯥꯏꯒꯤ ꯄꯨꯄꯨ ꯑꯩ ꯅꯈꯣꯏ ꯀꯩꯗꯧꯅꯨꯡꯗ ꯑꯍꯜ ꯂꯃꯟꯗ ꯊꯛꯁꯤ ꯈꯥꯁꯤ ꯅꯥꯏꯗꯕ ꯌꯥꯗꯦꯀꯣ ꯑꯗꯨꯒ ꯀꯔꯤꯒꯨꯝꯕꯗ ꯑꯍꯜꯁꯤꯡ ꯑꯗꯨꯅ ꯅꯈꯣꯏꯗ ꯂꯥꯜꯂꯛꯂꯕꯗꯤ ꯌꯥꯗꯦ ꯍꯥꯏꯕ ꯑꯃ ꯈꯪꯍꯟꯒꯗꯕꯅꯤ ꯑꯉꯥꯡꯅꯤ ꯉꯝꯃꯤ ꯍꯥꯏꯅ ꯅꯦꯠꯊꯔꯛꯂꯕꯗꯤ ꯅꯦꯠꯊꯔꯤꯕ ꯃꯈꯣꯛ ꯑꯗꯨ ꯑꯃꯨꯛ ꯍꯟꯅ ꯅꯦꯠꯊꯔꯛꯇꯅꯕ ꯀꯛꯀꯗꯕꯅꯤꯀꯣ ꯑꯁꯨꯝꯅ ꯍꯥꯏꯔꯝꯂꯒ ꯈꯦꯛꯆꯥꯝꯕ ꯏꯃꯨꯡꯗ ꯆꯪꯈꯤ ꯃꯇꯝ ꯑꯗꯨꯗ ꯁꯪꯒꯣꯜꯗ ꯁꯟꯒꯤ ꯁꯦꯕꯥ ꯇꯧꯔꯤꯕ ꯈꯦꯛꯆꯥꯝꯕꯒꯤ ꯃꯆꯥꯅꯨꯄꯥ ꯑꯃꯗꯤ ꯍꯤꯡꯈꯣꯜꯗ ꯍꯪꯒꯥꯝ ꯍꯦꯛꯂꯤꯕ ꯃꯍꯥꯛꯀꯤ ꯃꯃꯧ ꯅꯨꯄꯤ ꯑꯗꯨꯅ ꯀꯔꯤꯅꯣ ꯑꯩꯈꯣꯏꯒꯤ ꯄꯥꯕꯨꯡꯁꯤꯕꯨ ꯉꯁꯤꯗꯤ ꯑꯣꯟꯊꯣꯛꯅ ꯁꯥꯎꯅ ꯆꯠꯈ꯭ꯔꯦꯗ ꯑꯁꯨꯝꯅ ꯈꯟꯗꯨꯅ ꯂꯩꯍꯧꯔꯤ ꯑꯉꯥꯡꯁꯤꯡ ꯑꯗꯨꯗꯤ ꯈꯦꯛꯆꯥꯝꯕꯅ ꯍꯥꯏꯔꯤꯕꯗꯣ ꯀꯔꯤꯅꯣ ꯍꯥꯏꯕ ꯈꯪꯕ ꯅꯠꯇꯦ ꯑꯗꯨꯅ ꯑꯉꯥꯡꯁꯤꯡ ꯑꯗꯨꯅ ꯃꯥꯅꯤ ꯄꯨꯄꯨ ꯍꯦꯛꯇ ꯀꯛꯀꯗꯕꯅꯤ ꯑꯁꯨꯝꯅ ꯍꯥꯏꯅꯗꯨꯅ ꯂꯩꯍꯧꯔꯤ ꯃꯇꯝ ꯑꯗꯨ ꯍꯧꯈ꯭ꯔꯦ ꯈꯦꯛꯆꯥꯝꯕ ꯅꯨꯡꯊꯤꯜꯒꯤ ꯃꯇꯝ ꯑꯣꯏꯔꯛꯂꯕꯗ ꯃꯍꯥꯛꯅ ꯍꯤꯡꯈꯣꯜꯗ ꯊꯣꯛꯇꯨꯅ ꯊꯕꯛ ꯁꯨꯔꯤ ꯃꯍꯥꯛꯅ ꯑꯗꯨꯝꯅ ꯊꯕꯛ ꯁꯨꯔꯤꯉꯩ ꯃꯁꯥꯗꯨ ꯌꯥꯝꯅ ꯅꯨꯡꯉꯥꯏꯔꯛꯇ꯭ꯔꯤ ꯃꯁꯥꯗꯨ ꯂꯣꯛ ꯂꯥꯏꯍꯧ ꯍꯧꯕꯒꯨꯝ ꯇꯧꯔꯛꯂꯤ ꯉꯁꯥꯏ ꯑꯌꯨꯛ ꯃꯍꯥꯛꯅ ꯉꯟꯇꯥ ꯆꯠꯈꯤꯕ ꯑꯗꯨꯗ ꯅꯨꯡꯁꯤꯠ ꯑꯏꯪꯕ ꯐꯨꯕꯗꯒꯤ ꯇꯧꯔꯛꯂꯤꯕ ꯃꯥꯜꯂꯤ ꯃꯍꯥꯛ ꯃꯁꯥꯗꯨ ꯈꯤꯔꯨꯝ ꯂꯥꯎꯕ ꯂꯥꯏꯍꯧ ꯍꯧꯕꯒꯨꯝ ꯇꯧꯔꯛꯄꯗꯨꯗ ꯍꯪꯒꯥꯝ ꯃꯀꯥ ꯑꯃ ꯄꯠꯊꯠꯂꯒ ꯏꯃꯨꯡꯂꯣꯝꯗ ꯆꯪꯈꯤ ꯃꯗꯨꯒꯤ ꯃꯇꯨꯡꯗ ꯃꯍꯥꯛ ꯐꯃꯨꯡꯗ ꯍꯤꯞꯊꯗꯨꯅ ꯍꯪꯒꯥꯝ ꯃꯀꯥ ꯑꯗꯨꯗ ꯂꯩꯋꯥ ꯈꯔ ꯁꯣꯜꯂꯒ ꯈꯨꯕꯥꯛꯇ ꯁꯨꯔꯨ ꯑꯁꯨꯝ ꯅꯣꯏꯔꯤ ꯑꯁꯨꯝꯅ ꯅꯣꯏꯕꯅ ꯍꯪꯒꯥꯝ ꯑꯗꯣ ꯃꯍꯤ ꯈꯔ ꯊꯣꯛꯂꯛꯄ ꯑꯗꯨꯋꯥꯏꯗ ꯃꯥꯒꯤ ꯃꯔꯥꯏꯕꯛꯇ ꯁꯟꯗꯣꯛꯇꯨꯅ ꯇꯞꯅ ꯊꯝꯂꯕ ꯃꯇꯨꯡꯗ ꯂꯣꯡꯅ ꯍꯤꯞꯂꯒ ꯂꯩꯈ꯭ꯔꯦ ꯃꯁꯤꯒꯤ ꯃꯇꯨꯡ ꯈꯦꯛꯆꯥꯝꯕ ꯅꯤꯡꯉꯥꯏꯗꯅ ꯑꯗꯨꯃꯛ ꯇꯨꯝꯊꯈꯤ ꯃꯍꯥꯛꯅ ꯃꯤꯀꯞ ꯊꯣꯛꯂꯛꯄꯗꯗꯤ ꯅꯨꯃꯤꯠꯁꯨ ꯄꯨꯡꯇꯥ ꯇꯥꯗꯨꯅ ꯂꯩꯔꯝꯂꯦ ꯃꯇꯝ ꯑꯗꯨꯗ ꯈꯦꯛꯆꯥꯝꯕꯅ ꯑꯉꯥꯡꯁꯤꯡꯁꯤ ꯑꯩꯕꯨ ꯍꯧꯗꯣꯔꯛꯇꯦꯅꯦ ꯇꯧꯔꯤꯁꯤ ꯅꯨꯃꯤꯗꯥꯡ ꯋꯥꯏꯔꯝ ꯃꯤꯑꯣꯏ ꯑꯃ ꯎꯅꯒꯗꯕ ꯂꯩꯕꯅꯤ ꯎꯅꯍꯧꯕꯗꯨꯅ ꯇꯣꯛꯄ ꯇꯥꯔꯦ ꯑꯁꯨꯝꯅ ꯈꯜꯂꯒ ꯈꯦꯛꯆꯥꯝꯕ ꯇꯞꯅ ꯍꯧꯒꯠꯂꯛꯏ ꯃꯇꯝ ꯑꯗꯨꯗ ꯃꯍꯥꯛꯀꯤ ꯃꯔꯥꯏꯕꯛꯇꯒꯤ ꯀꯔꯤꯅꯣꯃ ꯇꯥꯔꯛꯄꯗꯨꯗ ꯃꯍꯥꯛ ꯈꯪꯄ꯭ꯔꯦꯛ ꯈꯪꯉꯤ ꯏꯍꯦ ꯉꯁꯥꯏ ꯑꯩꯅ ꯍꯪꯒꯥꯝ ꯊꯣꯡꯈꯤꯕꯗꯨꯅꯤꯗꯅ ꯐꯔꯦ ꯃꯁꯤꯁꯨ ꯍꯨꯟꯗꯣꯛꯈ꯭ꯔꯒꯦ ꯑꯁꯨꯝꯅ ꯈꯜꯂꯒ ꯈꯦꯛꯆꯥꯝꯕ ꯐꯨꯛ ꯍꯧꯒꯠꯇꯨꯅ ꯃꯍꯥꯛ ꯃꯄꯥꯟ ꯂꯥꯡꯗ ꯊꯣꯔꯛꯂꯤ ꯃꯍꯥꯛꯅ ꯑꯗꯨꯝꯅ ꯃꯄꯥꯟ ꯂꯥꯡꯗ ꯊꯣꯔꯛꯄ ꯃꯇꯝꯗ ꯅꯨꯃꯤꯗꯥꯡ ꯋꯥꯏꯔꯝ ꯑꯣꯏꯖꯔꯕꯁꯨ ꯑꯇꯤꯌꯥ ꯃꯊꯛꯇ ꯅꯣꯡꯖꯥꯕꯤꯅ ꯉꯪꯁꯪ ꯉꯥꯡꯅ ꯂꯩꯔꯤꯕꯗꯨ ꯎꯕꯗ ꯃꯥꯂꯦꯝ ꯄꯨꯝꯅꯃꯛ ꯉꯪꯁꯪ ꯉꯥꯡꯅ ꯎꯍꯜꯂꯤ ꯃꯗꯨ ꯎꯕꯗ ꯈꯦꯛꯆꯥꯝꯕꯅ ꯅꯨꯃꯤꯗꯥꯡ ꯋꯥꯏꯔꯝꯒꯤ ꯅꯣꯡꯖꯥꯕꯤꯅ ꯅꯣꯡ ꯆꯥꯕꯒꯤ ꯉꯪꯁꯪ ꯉꯥꯡꯂꯕ ꯁꯛꯇꯝ ꯑꯁꯤꯗꯤ ꯑꯣꯟꯊꯣꯛꯅꯁꯨ ꯌꯦꯡꯕꯗ ꯐꯖꯔꯦꯗ ꯑꯇꯣꯞꯄ ꯂꯝ ꯑꯃꯗ ꯁꯪꯁꯥꯔ ꯑꯃꯗ ꯂꯩꯕꯒꯨꯝ ꯏꯁꯥꯁꯤ ꯇꯥꯎꯕꯒꯨꯝ ꯇꯧꯏ ꯑꯣꯟꯊꯣꯛꯅꯁꯨ ꯅꯨꯡꯉꯣꯟꯈ꯭ꯔꯦꯗ ꯑꯗꯨꯉꯩ ꯑꯩꯅ ꯅꯍꯥ ꯑꯣꯏꯔꯤꯉꯩ ꯄꯨꯡꯀꯛ ꯆꯥꯎꯔꯛꯄ ꯃꯇꯝ ꯑꯗꯨꯗ ꯁꯟ ꯍꯣꯏꯒꯠꯄ ꯆꯠꯄꯗ ꯅꯣꯡꯖꯥꯕꯤꯅ ꯅꯣꯡ ꯄꯨꯝꯅꯃꯛ ꯆꯥꯁꯤꯟꯈꯤꯕꯒꯤ ꯉꯪꯁꯪ ꯉꯥꯡꯂꯕ ꯂꯧꯕꯨꯛ ꯑꯗꯨꯗ ꯑꯩꯅ ꯁꯟ ꯍꯣꯏꯗꯨꯅ ꯀꯥꯔꯛꯈꯤꯕ ꯂꯤꯔꯤ ꯅꯥꯝꯃꯤꯕꯅ ꯏꯁꯥꯗ ꯐꯨꯕꯗ ꯅꯨꯡꯉꯣꯟꯈꯤꯕꯒꯨꯝ ꯉꯁꯤꯁꯨ ꯏꯁꯥꯗ ꯐꯥꯎꯔꯤꯁꯦ ꯊꯕꯛ ꯏꯪꯈꯥꯡꯁꯤꯡꯁꯦ ꯂꯣꯏꯁꯤꯜꯂꯒ ꯑꯩ ꯃꯤꯗꯣ ꯑꯝꯇ ꯎꯅꯔꯧꯗꯕ ꯌꯥꯗꯦ ꯑꯗꯨꯝꯅ ꯈꯜꯂꯒ ꯈꯦꯛꯆꯥꯝꯕ ꯃꯐꯤ ꯃꯔꯣꯟꯁꯤꯡ ꯑꯗꯣ ꯄꯔꯞ ꯍꯣꯡꯗꯣꯛꯂꯒ ꯃꯍꯥꯛ ꯃꯤꯑꯣꯏ ꯑꯃ ꯎꯅꯒꯅꯤ ꯍꯥꯏꯔꯤꯕ ꯑꯗꯨꯒꯤ ꯃꯅꯥꯛꯇ ꯆꯠꯈ꯭ꯔꯦ ꯑꯁꯨꯝꯅ ꯇꯧꯗꯨꯅ ꯈꯦꯛꯆꯥꯝꯕꯅ ꯃꯤꯑꯣꯏ ꯑꯗꯨꯒꯤ ꯃꯅꯥꯛ ꯌꯧꯔꯛꯄꯗ ꯃꯤꯑꯣꯏ ꯑꯗꯨꯅ ꯈꯦꯛꯆꯥꯝꯕꯕꯨ ꯍꯦꯛ ꯎꯕꯒ ꯇꯥꯗ ꯂꯥꯛꯄꯤꯕ ꯌꯥꯝ ꯅꯨꯡꯉꯥꯏꯖꯔꯦ ꯑꯩꯁꯨ ꯉꯁꯥꯏꯗꯒꯤ ꯇꯥꯗꯕꯨ ꯂꯥꯛꯄ ꯉꯥꯏꯖꯔꯝꯂꯤꯕꯅꯤ ꯈꯪꯗ꯭ꯔꯦ ꯇꯧꯔꯤꯁꯦ ꯒ꯭ꯌꯥꯟ ꯑꯃ ꯇꯥꯗꯦ ꯑꯗꯨ ꯇꯥꯗ ꯃꯃꯥꯡ ꯊꯥꯒꯤꯗꯨꯗꯤ ꯉꯁꯤ ꯄꯤꯊꯣꯛꯆꯔꯒꯦ ꯑꯗꯨꯒ ꯍꯟꯗꯛ ꯊꯥꯒꯤꯁꯤꯅ ꯃꯊꯪꯒꯤꯗ ꯄꯨꯟꯅ ꯄꯤꯖꯔꯒꯦ ꯗꯥꯗꯥ ꯃꯁꯤꯗ ꯌꯥꯕꯤꯔꯣꯅꯦ ꯍꯣꯏ ꯀꯥꯏꯗꯦ ꯏꯕꯨꯡꯉꯣ ꯑꯗꯣ ꯏꯕꯨꯡꯉꯣ ꯑꯩꯗꯣ ꯄꯩꯁꯥꯁꯤ ꯑꯆꯤꯟꯕ ꯈꯔꯗꯤ ꯂꯩꯔꯕ ꯍꯟꯗꯛꯁꯤ ꯑꯗꯣ ꯅꯪꯒꯤꯁꯤꯕꯣ ꯁꯦꯟꯗꯣꯏꯗꯨ ꯇꯣꯛꯊꯣꯛꯂꯣ ꯁꯤꯂꯦꯞꯇꯨ ꯑꯣꯏꯅ ꯈꯔ ꯄꯤꯊꯣꯛꯅꯕ ꯁꯤꯜꯂꯨꯅꯦ ꯏꯕꯨꯡꯉꯣ ꯇꯥꯗ ꯑꯩ ꯁꯣꯏꯗꯅ ꯄꯤꯊꯣꯛꯅꯕ ꯇꯧꯖꯔꯒꯦ ꯑꯩꯁꯨ ꯌꯥꯝꯅ ꯀꯟꯅ ꯍꯣꯠꯅꯖꯔꯤꯕꯅꯤ ꯑꯗꯣ ꯇꯥꯗ ꯁꯦꯟꯐꯝꯁꯤ ꯁꯨꯔꯕ꯭ꯔꯥꯅ ꯁꯨꯔꯅꯤ ꯑꯗꯣ ꯅꯪ ꯀꯩꯗꯧꯉꯩ ꯄꯤꯊꯣꯛꯀꯦ ꯍꯥꯏꯕ ꯗꯥꯗꯥ ꯊꯥ ꯑꯃꯅꯤꯁꯤꯗꯪꯗꯤ ꯉꯥꯏꯕꯤꯈꯣ ꯑꯗꯨꯗꯨꯒ ꯑꯩ ꯄꯤꯊꯣꯛꯆꯔꯒꯦ ꯐꯔꯦ ꯏꯕꯨꯡꯉꯣ ꯑꯗꯨ ꯏꯕꯨꯡꯉꯣ ꯍꯥꯏꯅꯕꯗꯤ ꯁꯣꯏꯅꯈꯨꯝꯁꯤꯀꯣ ꯅꯪꯅ ꯍꯥꯏꯕ ꯅꯨꯃꯤꯠꯇꯣ ꯑꯗꯨꯗ ꯑꯩꯅ ꯂꯥꯛꯂꯤꯕꯁꯤ ꯍꯣꯏ ꯅꯪꯁꯨ ꯁꯣꯏꯗꯦ ꯑꯗꯨꯕꯨ ꯃꯊꯪꯗꯗꯤ
ꯐꯨꯛꯇꯣꯛꯅꯕ ꯈꯔ ꯇꯧꯔꯣ ꯊꯥ 2-3 ꯍꯥꯏꯕꯗꯣ ꯑꯩ ꯉꯥꯏꯒꯦꯀꯣ ꯑꯦ ꯇꯥꯗꯅ ꯍꯥꯏꯕ ꯊꯕꯛꯄꯨ ꯀꯩꯗꯧꯕꯒꯤ ꯁꯣꯏꯗꯣꯔꯤꯕꯅꯣ ꯍꯥ ꯀꯔꯤꯒꯨꯝꯕꯗ ꯁꯣꯏꯔꯣꯅꯦ ꯇꯥꯗꯗꯤ ꯂꯩꯋꯥ ꯃꯟꯇ꯭ꯔ ꯍꯩꯕꯅꯤ ꯊꯣꯛ ꯕꯨꯠꯀ ꯊꯥꯖꯜꯂꯣꯅꯦ ꯀꯤꯅꯤꯡꯉꯥꯏꯅꯤ ꯍꯥꯏꯖꯔꯤꯕ ꯑꯁꯨꯝꯅ ꯅꯤꯄꯥ ꯑꯗꯨꯅ ꯐꯥꯒꯤ ꯖꯨꯒꯥꯏ ꯈꯔ ꯇꯧꯔꯨꯕꯗꯨꯗ ꯈꯦꯛꯆꯥꯝꯕꯗꯤ ꯉꯁꯥꯏ ꯑꯌꯨꯛꯇꯒꯤ ꯁꯥꯎꯅꯤꯡꯉꯒ ꯂꯩꯕꯒ ꯍꯧꯖꯤꯛ ꯈꯪꯆꯥꯎ ꯁꯥꯎꯔꯛꯇꯨꯅ ꯏꯕꯨꯡꯉꯣ ꯑꯩꯅ ꯑꯗꯨꯛ ꯍꯥꯛꯅ ꯇꯧꯔꯛꯀꯗꯕ ꯅꯠꯇꯦ ꯍꯣꯏ ꯅꯍꯥꯛꯅ ꯄꯩꯁꯥꯁꯤ ꯍꯥꯠꯈꯤꯕꯁꯨ ꯌꯥꯏ ꯑꯩꯅꯕꯨ ꯀꯔꯤ ꯉꯝꯒꯗꯧꯔꯤꯕꯅꯣ ꯃꯥꯟ ꯄꯥꯏꯅꯕꯁꯨ ꯅꯠꯇꯦ ꯑꯗꯨꯕꯨ ꯑꯩ ꯑꯗꯨꯛ ꯍꯥꯛꯅ ꯐꯠꯇꯕ ꯃꯤꯗꯤ ꯅꯠꯇꯦꯀꯣ ꯅꯪꯅ ꯑꯩꯒꯤ ꯄꯩꯁꯥ ꯍꯥꯠꯈ꯭ꯔꯕꯁꯨ ꯑꯩꯅ ꯑꯗꯨꯝꯅ ꯇꯧꯔꯛꯀꯗꯕꯗꯤ ꯅꯠꯇꯦ ꯏꯕꯨꯡꯉꯣ ꯑꯩ ꯑꯗꯨꯛ ꯍꯥꯛꯅ ꯐꯠꯇꯕ ꯃꯤ ꯅꯠꯇꯦ ꯑꯗꯨꯝꯅ ꯍꯥꯏꯔꯛꯄꯗꯨꯗ ꯅꯤꯄꯥ ꯑꯗꯨꯅ ꯏꯉꯛ ꯉꯛꯅ ꯇꯥꯗ ꯑꯩꯗꯤ ꯐꯥꯒꯤ ꯑꯣꯏ ꯀꯔꯤ ꯑꯣꯏ ꯍꯥꯏꯖꯔꯨꯕꯅꯤ ꯇꯥꯗ ꯇꯁꯦꯡꯅ ꯁꯥꯎꯕꯤꯔ ꯋꯥꯋꯦ ꯑꯩ ꯍꯌꯦꯡꯉꯩ ꯍꯥꯏꯖꯔꯔꯣꯏ ꯑꯩ ꯂꯥꯟꯈ꯭ꯔꯦ ꯇꯥꯗ ꯑꯁꯨꯝꯅ ꯍꯥꯏꯔꯒ ꯅꯣꯟꯊꯔꯛꯄꯗꯨꯗ ꯈꯦꯛꯆꯥꯝꯕꯅ ꯃꯍꯥꯛꯀꯤ ꯋꯥꯈꯜꯂꯣꯟꯁꯦ ꯂꯥꯜꯂꯨꯔ ꯃꯥꯜꯂꯦ ꯈꯜꯂꯗꯨꯅ ꯌꯥꯔꯦ ꯏꯕꯨꯡꯉꯣ ꯑꯩꯁꯨ ꯑꯗꯨꯛ ꯍꯥꯏꯕꯒꯤ ꯋꯥꯅꯤ ꯁꯨꯝꯗꯧꯕꯅꯤ ꯉꯁꯥꯏ ꯑꯌꯨꯛꯇꯨ ꯑꯉꯥꯡ ꯈꯔꯒ ꯑꯩꯒ ꯅꯤꯡꯉꯥꯏ ꯁꯪꯗꯥꯟꯅꯕꯗꯒꯤ ꯀꯩꯅꯣ ꯊꯕꯛ ꯈꯔ ꯇꯧꯈ꯭ꯔꯦ ꯇꯥꯗ ꯑꯩ ꯇꯥꯖꯔꯦ ꯑꯉꯥꯡꯁꯤꯡꯗ ꯀꯩ ꯎꯠꯇꯨꯅ ꯀꯤꯍꯜꯂꯦ ꯍꯥꯏꯕ꯭ꯔꯥ ꯀꯩꯅꯣꯝꯃ ꯍꯥꯏꯅꯩ ꯃꯗꯣ ꯑꯉꯥꯡꯁꯤꯡꯗꯨꯅ ꯑꯩꯉꯣꯟꯗ ꯎꯁꯤꯠ ꯊꯑꯣꯏꯗꯅ ꯇꯧꯔꯛꯄ ꯊꯛꯁꯤ ꯈꯥꯁꯤ ꯀꯥꯏꯔꯛꯄꯗꯒꯤ ꯇꯧꯔꯤꯕꯅꯤ ꯑꯗꯨꯒꯤ ꯃꯇꯨꯡꯗ ꯑꯉꯥꯡꯁꯤꯡ ꯑꯗꯨ ꯑꯩꯅ ꯀꯤꯍꯟꯗꯨꯅ ꯆꯦꯜꯍꯟꯈ꯭ꯔꯦ ꯑꯗꯨꯗꯒꯤꯗ ꯑꯍꯜ ꯂꯃꯟ ꯈꯔ ꯂꯥꯛꯂꯒ ꯑꯩꯅ ꯂꯥꯟꯕ ꯇꯥꯗꯨꯅ ꯉꯥꯡꯂꯝꯂꯤꯕꯅꯤꯅꯦ ꯑꯗꯨꯗꯒꯤ ꯑꯩꯁꯨ ꯁꯥꯎꯅꯤꯡꯗꯅ ꯈꯔ ꯑꯋꯥꯏ ꯑꯈꯨꯝ ꯇꯧꯅꯔꯦ ꯑꯗꯨꯝꯅ ꯈꯔꯒ ꯏꯁꯥꯁꯦ ꯁꯥꯎꯅꯤꯡ ꯂꯩꯕꯒ ꯅꯪꯅ ꯑꯁꯨꯝꯅ ꯍꯥꯏꯔꯛꯄꯁꯤꯗ ꯑꯩ ꯈꯪꯁꯥꯎ ꯁꯥꯎꯔꯨꯔꯦ ꯐꯔꯦ ꯑꯩ ꯆꯠꯂꯒꯦꯀꯣ ꯑꯁꯨꯝꯅ ꯍꯥꯏꯔꯝꯂꯒ ꯈꯦꯛꯆꯥꯝꯕ ꯑꯗꯨꯝ ꯆꯠꯈ꯭ꯔꯤ ꯃꯇꯝ ꯑꯗꯨꯗ ꯅꯤꯄꯥ ꯑꯗꯨꯅ ꯃꯁꯤꯒꯤ ꯑꯃꯥꯏꯕꯁꯤ ꯃꯀꯣꯛ ꯈꯔ ꯕꯦꯔꯥ ꯂꯩꯕꯖꯥꯠꯅꯤꯗ ꯑꯗꯨꯝꯅ ꯍꯥꯏꯔꯒ ꯏꯃꯨꯡꯗ ꯆꯪꯈꯤꯕꯗꯨ ꯈꯦꯛꯆꯥꯝꯕꯅ ꯍꯥꯏꯐꯦꯠ ꯇꯥꯍꯧꯏ ꯃꯇꯝ ꯑꯗꯨꯗ ꯈꯦꯛꯆꯥꯝꯕꯅ ꯑꯩꯕꯨ ꯃꯌꯥꯝꯅ ꯀꯣꯛ ꯕꯦꯔꯥ ꯂꯩ ꯍꯥꯏꯔꯤꯕꯁꯤꯕꯨ ꯑꯩꯅ ꯃꯈꯣꯏꯗ ꯀꯔꯤ ꯇꯧꯈ꯭ꯔꯕꯒꯦ ꯑꯩꯁꯨ ꯑꯩꯒꯤ ꯊꯣꯛꯄ ꯍꯤꯡꯖꯔꯤ ꯃꯈꯣꯏꯁꯨ ꯃꯈꯣꯏꯒꯤ ꯊꯣꯛꯄ ꯍꯤꯡꯉꯤ ꯃꯤ ꯂꯩꯀꯥꯏꯒꯤ ꯊꯕꯛ ꯊꯧꯔꯝꯗ ꯑꯩꯁꯨ ꯑꯗꯨꯃꯛ ꯌꯥꯎꯔꯤ ꯂꯨꯍꯣꯡ ꯈꯣꯡꯗꯣꯡꯕꯗꯤꯕ ꯀꯔꯝꯕ ꯄꯨꯝꯅꯃꯛ ꯑꯩꯁꯨ ꯑꯗꯨꯝ ꯆꯠꯂꯤ ꯁꯦꯟ ꯊꯥꯔꯤ ꯃꯕꯨꯛ ꯃꯃꯩ ꯊꯥꯗꯅ ꯈꯣꯠꯇꯅ ꯑꯁꯨꯛ ꯀꯟꯅ ꯍꯣꯠꯅꯖꯔꯤꯕ ꯑꯩꯕꯨ ꯃꯌꯥꯝꯅ ꯑꯩꯕꯨ ꯑꯉꯥꯎꯕ ꯑꯣꯏꯅ ꯎꯔꯤꯕꯁꯤꯒꯤ ꯃꯔꯝ ꯀꯔꯤꯅꯣ ꯑꯩꯅ ꯁꯥꯎꯔꯛꯇꯅ ꯑꯩꯅ ꯁꯤꯖꯤꯟꯅꯔꯤꯕ ꯂꯩꯋꯥ ꯃꯟꯇ꯭ꯔꯁꯤꯡ ꯑꯁꯤ ꯂꯣꯏꯅꯃꯛ ꯄꯨꯊꯣꯛꯂꯒ ꯂꯥꯟꯅ ꯈꯟꯅꯤꯡꯂꯕꯗꯤ ꯈꯜꯂꯣ ꯍꯥꯏꯗꯅ ꯍꯦꯛ ꯁꯥꯐꯣꯡꯍꯜꯂꯛꯂꯕꯗꯤ ꯂꯩꯀꯥꯏ ꯃꯌꯥꯝ ꯄꯨꯝꯅꯃꯛ ꯏꯈꯣꯡꯗ ꯇꯨꯔꯅꯤꯁꯦ ꯑꯗꯨꯝꯅ ꯈꯟꯗꯨꯅ ꯈꯦꯛꯆꯥꯝꯕꯅ ꯆꯠꯂꯤꯉꯩ ꯇꯨꯡꯂꯣꯝꯗꯒꯤ ꯁꯥꯏꯀꯜ ꯑꯃꯅ ꯍꯣꯏ ꯍꯟꯇꯣꯛꯅꯦ ꯇꯛꯈꯥꯏꯗꯅ ꯁꯤꯕ ꯇꯥꯔꯦꯅꯦ ꯀꯔꯤꯅꯣ ꯉꯥꯎꯔꯤ ꯐꯔꯤ ꯇꯧꯗꯅ ꯈꯦꯛꯆꯥꯝꯕ ꯉꯥꯎꯕꯅꯤꯁꯤꯗꯤ ꯌꯨꯝꯗꯗꯤ ꯂꯩꯕ ꯌꯥꯗ꯭ꯔꯣ ꯁ꯭ꯋꯥꯏꯗ ꯀꯨꯏꯅ ꯆꯠꯂꯤꯁꯤꯕꯣ ꯉꯁꯤꯗꯤ ꯑꯁꯨꯝꯅ ꯍꯥꯏꯔꯝꯂꯒ ꯁꯥꯏꯀꯜ ꯑꯗꯣ ꯊꯧꯈꯤ ꯃꯇꯝ ꯑꯗꯨꯗ ꯈꯦꯛꯆꯥꯝꯕꯅ ꯃꯁꯤꯗꯒꯤ ꯍꯦꯛꯇ ꯍꯧꯔꯒꯦ ꯑꯁꯨꯝꯅ ꯋꯥꯈꯜ ꯈꯟꯊꯍꯧꯗꯅ ꯈꯦꯛꯆꯥꯝꯕꯅ ꯂꯩꯋꯥ ꯃꯟꯇ꯭ꯔ ꯈꯔ ꯁꯣꯜꯂꯒ ꯃꯅꯥꯛ ꯑꯗꯨꯋꯥꯏꯗ ꯇꯥꯔꯝꯕ ꯂꯩꯇꯨꯝ ꯑꯃ ꯈꯨꯟꯒꯠꯂꯒ ꯅꯤꯄꯥ ꯑꯗꯨꯒꯤ ꯃꯥꯏꯀꯩꯗ ꯂꯪꯈꯤ ꯃꯇꯝ ꯑꯗꯨꯗ ꯂꯩꯇꯨꯝ ꯑꯗꯣ मागी साइकिल अदुगी मनाक तमना पाइख्रगा साइकिल अदुगी ममांग थंगबा गाड़ी की स्पोक तरा अदुता लौसिनख्रगा लेतुम अदुना थोंबदगिदी यामना कन्ना चेलंबा साइकिल अदो ममांग अदो खंगेप लेपदगी निपा अदो ममांग लोमदा लाक्तुन लंखी अदुगा साइकिल अदुगी खुनेट अदुना मुक माहाकी ngaksamda yungki adumna tawbaduta khunet aduna mangaksamda yungkibatuta manung phawbudi sangja hawdri laibuk phabna adubu khawri adudi yamna nakhi wa ngango phawba ngamkhidi naman khraduna makhori do paisallaga mahak yamna kuina leikhi sor honba su ngamkhidi maram maduna phamadu mahak sor thunkallatuna pharang pharang gauduna lemaida tharo tharo olari adumna tawrakpaduta mayam sen sinnaduna yengluri matam maruda miyuising aduna हौजिक अमाइबा खेक्चा मना लेक्तुमदन लेवा म सुरगा लंखिबदु नंगोंदा पाना बोरे मसिके हलसि फ्रोदुलबा हनी आई तौगे यमको असुमना हाइरमलगा निपा खरा फुफु हबुनदुना खेक्चामबगी मनाक तमना लाई मतम अदुता खेक्चामबदी महाकी मयुंगी कोंथोंगदा चंगे हाइदुना कोंथोंग हांगनgai मतमनी मतम अदुता मियोय सिंगदुना आई खेक्चामबा ngaiko adumna korokpaduta खेक्चामना लेथोकलगे जिंगुबदा ए लेकाइगा ngang singini मुखोइना इंगोंदा मिंग कौरिबसना करी ओइरबजानो आसुमना खालिङै परपप चंसिलगलगा नते कुरान तबिसिबु कैनो नते याम हाइबगी वाराबा चुमना चचबा साइकल थौबा मियुइदुदा अदुमना लोंसिललिबदुबु करिगिनो हा खुनेट अदुना नाकन नाकन गिदु यरमै फबनी खुनेट कि नाकन नेफमदु यरमदबिदा मचैतो ngakto ओइरमलबदी थिल्लगा सिरम लोइराइबा सिरगा सिजरेदना हा सिबुदु बोइना कनबा ngमरो हे नखोइना खलिबबु आइसे अमाइबनी असिबे इंगतलंबा ngमिसिरो हा हिगललुरबा लेकाइसे मुललुरबा अदुमना खेक्चामना संकलकपदुता मयामना
तौनु खुरा तौरीब थबकसे अफब अमत नती सुमना चचरीब मी अदुगी साइकलदुदा अदुमना लोक्सिललगा लोंसलहलगा हाटके तौरीबदुबु खुराना कई नुंगाइ तब लेरखेबा नती लेकाहिदा खोई लेमिनब किरकदुरिको ओइ साइकल थौब नुफा दुना इमोंदा करी हाइरमि हाइबसि ना खंब्रो खंब्राइबा नखोइना खल्लिबबु मतम पुनमक्ता आइदि लांगदबनि सिनि अइने तौखिबा nganariba sing adugi nakandi nakoina tari sokliba mi adugi nakandi khatri nakoina wa taribasi ai nakoi ahum su yam tuna chaloro natrabadine nayum jowanga moi I oraga sigero sigero masi kanadeda asum naharam laga khechamba sat phamthaki aduga napi khuda ama konthongi nakandagi bor phoiraga murum lewa khara solaga napi ado suru noiba hori तौरीबा मतौबदुता किरदुना मखोय अहुम अदुसु मयाम लेहौरिबा निपा अमना सोकलिबा अदुगी माइकै तमना गुदुरुंग चेलई मतुबु चिना नुपा अमदि मखौरिदुदा मकुना ता पाइसलि अदुगा शॉर्ट फुनगपतौना मसादु चप तिंगलगा लैमाइद बॉम हाइथखि अदुमा तौरकपदुता मयाम पुनमक किनरदुना अमाइबा खेक्चामना मी हाले हादु लॉर्डना मखोय चिनखि अदुमा चेलकपदुता निपा अमसु अदुमना मखौरिदुदा पाइसलगा सब तिंगलगा लैमाइदा बॉम हाइथखि लिमहौरिबा अमदो हौजिक्ति मयाम लैबदुगी मनाक योक्सिनख्रि अदुगा महागना वफम पुनमक हायुरि मसिदगी मयामना खेक्चामबगी मनाकता चटलगा मांगना तौरिबा थबकसे करिनो हंगलुसि हाइदुना हाइनरिङै हौजिक लेमहौरिबा अहुम सुबा नुपादुसु मसा मतोमता मखौरिदुदा पाइसनजरगा महाकसु चप तिंगलगा लैमाइदा हाइथखि मतौ असुमना खुदक्ता मखोय अहुमदो मथ्वाइ मांगले मसिदगी मयाम पुनमक साउनरदुना खेक्चामबगी मयुमदा लाक्ले मतम अदुदा खेक्चामबदी यामना साउना मांगोल अदुदा मखों यानथरगा खुरु अदुदा मखुट अनि नमलगा थोंगालोमदा यामना मुन्ना येंगदुन लेरी तसेंगना मा खंगले महाकि मनाकता मियोय कया अमा लाकनि हाइबसि मसिदगी मयाम पुनमक हौनरदुना खेक्चामबगी मयुमदा लाक्ले साइकल थौबा नुपा अदुदी कजि थुदोकपा तौखिद्रे अदुबु साइकल थौबा नुपा अदुना खेक्चामना तौरकपनि अमति माना तौखिबा थबक अदो उहोबसिंग मखोय अहुम मदुना मथंग सिखिबदुगी मई हौदुना लेकाय हौनरगा लाक्लिबनि मयामना ngarang lang aduna mahaki yumge maikayda numidang wairam aduda laklibadu खेक्चामना मुन्ना येंदुन लेरी मयामदी खेक्चामबदी आदा सुमांगदा मंगोलदा फमलगा लेरी हाइदुन लाउन चेंसनरकली मतम मदु खेक्चामबदी खोंफम अमत्ता होंगदना लाक्लिबा सिंग अदुदा ममित खाना येंदुन लेरी आइना तौखिबा थबक सिंगबुना करानासु सिंथाबिदबा अदुगा आइना तौखिबा थबक सिंग असोइबा सिंग अदुदा पुथोपुथोकुना ngang अदुगिसु मथक्ता आइना असुमना तौरिबसी करी मरमदगी नो तौरकलिबनो नंगना करी हायोरे हाइबा वाहंगदि अमत्ता हंगदि नाकन नामगे वातंग तारगा आइबु चैराक पीगनी हाइदुन धमका तौरिबा फै लाक्सनु लेकाई खुल्लसे ngasidi इखेंगतना वाइ चहेलगी असुमना खल्लगा खेक्चामबा मखुत खुतुम तासिनुना यामना साउना लाक्लिबा सिंग अदुगी माइकैदा येंदुन लेरी मयाम पुनमक खेक्चामबगी मनाक योक्सलकलबदा मियो यामना चेंसलक्तुना खेक्चामबगी मथबाक्ता काउख्रे मदो सिरिबा मखोय अहुम अदुगी मनुंगदगी अमगी मयामबानी मतमरदा खेक्चामबना मथबा अदु नादुना लैमाइदा उपसिंदुना खांगली खेक्चामबा आहल मतमगा वइसिल्लपका महाक मथबा अदो पाइरगा चाइना खांगमतना उपाय लेरमदि मयाम चंगसिल्लकपदुदा खेक्चामबगी नुपी अमति महाकी ममौ महाकी मचानुपासिंग लोइनमक चेंथोरकले अदुगा करी तोरबगे हायदुना हंगी मतमरदा मयामना नखोयगी नपाबुंग खेक्चामबना मियोय अहुमबु खुदक्ता सोर सतुना हाटख्रे मरम अदुना महाकपुसु अइखोय मयाम चंगदुना फैथै चिंगलगा हाटकदौरिबनि हायदुना मयामदुना कोइलाउ लाउरी खरा अमना खेक्चामबसे मंगक लेखाइरगा हातसि हाइरि खरा अमना उदु यांखटलगा थौरी यानदुना हातसि हाइरि अदुमना मथंग लाउनरकपदुदा खेक्चामबा मथबाक अदो नाबा खरा फरदुना तपना हौगलई अदुगा मयाम ताननबा मयाम अमुक्ता तुमिना लेबियु नथवाइ मानिंद्रबदी अदुमना हारपदा मयामना करी थवाइ मानिंद्रबदी कायना नंग अखोय मामबु हाटके हाइरिब्रो हायदुना अमुक्का सुमहापु फुख्रे हंदक्ति खेक्चामबा ममाय ममी पुनम इहिंग नाइंग सारे अतोंदगिसु इ तारी खेक्चामबा अमुक्कासु तपना हौगलकलगा आइन हारिबसिनी मिकुप खरगी मतुंगदा मयाम वानथदुना सिनिंद्रबदी आइना हाइबसा अमुक्का ताबियु अदुमना हाइरुबदगिदी मयाम सिंगदो किरकलदुना तुमिन लई अदुगा हल्लमना खेक्चामबा नंगना तौरिबसि करिनो फनसु हल लोइरबनी नंगना लेकाय असिगी मीबु मथंग हालगा करी कानगनी अइंगोदा यामना कानगनी अदुमना लेकाय असिना मुत्ताकनु सिरबदी अइगी मिचंगदा लैत्रबसिंग असिबुदि कैदुरुनी सिजखिबना फै मखोय पुनमकना सिखरबदी अइना तौरिब थबक असिसु तौररोय
ꯃꯌꯥꯝꯅ ꯑꯩꯕꯨ ꯂꯥꯟꯅ ꯄꯥꯎꯊꯣꯛꯂꯤꯕ ꯑꯁꯤꯁꯨ ꯄꯥꯎꯊꯣꯛꯂꯔꯣꯏ ꯐꯠꯇ꯭ꯔꯕ ꯀꯣꯛ ꯋꯥꯠꯄ ꯈꯟꯊꯕ ꯉꯝꯗꯕ ꯅꯥꯀꯟ ꯅꯥꯝꯃꯈꯛꯇꯒꯤ ꯋꯥ ꯇꯥꯔꯒ ꯑꯆꯨꯝꯕꯗꯤ ꯈꯟꯗꯨꯅ ꯕꯤꯆꯥꯔ ꯇꯧꯅꯕꯒꯤ ꯆꯦꯔꯛꯂꯤꯕꯁꯤꯡ ꯑꯁꯤꯕꯨꯗꯤ ꯃꯈꯣꯏꯗꯤ ꯇꯨꯝꯅ ꯁꯤꯈꯤꯕꯅ ꯍꯦꯟꯅ ꯐꯩ ꯑꯗꯨꯝꯅ ꯍꯥꯏꯔꯛꯄꯗ ꯃꯌꯥꯝ ꯇꯨꯃꯤꯟ ꯂꯩ ꯃꯇꯝ ꯑꯗꯨꯗ ꯑꯍꯜ ꯑꯗꯨꯅ ꯅꯠꯇꯦ ꯁꯤꯔꯤꯕ ꯃꯈꯣꯏ ꯑꯍꯨꯝ ꯑꯗꯨꯒꯤ ꯃꯔꯥꯟꯕꯨ ꯀꯔꯤꯅꯣ ꯑꯗꯨꯝꯅ ꯍꯪꯂꯛꯄꯗ ꯈꯦꯛꯆꯥꯝꯕ ꯐꯨꯛ ꯍꯧꯒꯠꯂꯛꯏ ꯑꯗꯨꯒ ꯉꯁꯥꯏꯅ ꯃꯗꯨ ꯑꯩꯉꯣꯟꯗ ꯈꯨꯠ ꯊꯥꯗ꯭ꯔꯤꯉꯩꯗ ꯍꯪꯂꯛꯂꯝꯂꯕꯗꯤ ꯅꯪꯒꯤ ꯅꯊ꯭ꯋꯥꯏ ꯑꯗꯣ ꯀꯟꯕꯤꯔꯝꯕ ꯌꯥꯕꯅꯤ ꯑꯁꯨꯝꯅ ꯍꯥꯏꯔꯝꯂꯒ ꯃꯍꯥꯛꯅ ꯂꯩꯋꯥ ꯑꯃ ꯁꯣꯜꯂꯒ ꯈꯨꯕꯥꯛ ꯄꯨꯔꯣꯛ ꯈꯨꯗꯨꯅ ꯃꯍꯥꯛꯀꯤ ꯌꯥꯅꯨꯡꯗꯒꯤ ꯁꯣꯔ ꯈꯨꯕꯥꯛ ꯑꯗꯨꯗ ꯍꯣꯟꯖꯟꯗꯨꯅ ꯃꯊꯛꯂꯣꯝꯗ ꯆꯥꯏꯈꯠꯄꯒꯨꯝ ꯆꯥꯏꯈꯠꯈꯤ ꯑꯗꯨꯝꯅ ꯇꯧꯕꯗꯒꯤꯗꯤ ꯋꯥ ꯉꯥꯡꯂꯝꯕ ꯑꯍꯜ ꯑꯗꯣ ꯃꯁꯥ ꯃꯇꯣꯡꯗ ꯃꯃꯤꯠ ꯃꯅꯥ ꯉꯨꯔꯣꯡ ꯈꯠꯂꯝꯂꯒ ꯂꯩꯃꯥꯏꯗ ꯍꯥꯏꯊꯈ꯭ꯔꯤ ꯑꯗꯨꯒ ꯃꯁꯥ ꯑꯗꯣ ꯐꯔꯪ ꯆꯣꯡꯂꯤ ꯃꯉꯛ ꯑꯗꯣ ꯀꯅꯥꯒꯨꯝꯕ ꯑꯃꯅ ꯂꯩꯈꯥꯏꯕꯒꯨꯝ ꯇꯨꯡꯂꯣꯝꯗ ꯀꯟꯅ ꯌꯦꯡꯅꯕꯗ ꯇꯧꯗꯨꯅ ꯂꯩꯔꯤ ꯑꯗꯨꯒ ꯃꯈꯨꯠ ꯃꯁꯥ ꯄꯨꯝꯅꯃꯛ ꯃꯊꯦꯛ ꯊꯦꯛꯇꯨꯅ ꯀꯔꯤꯅꯣꯃ ꯇꯧꯗꯨꯅ ꯁꯣꯔ ꯐꯨꯒꯠꯈꯤꯕ ꯑꯗꯨ ꯎꯕꯗ ꯃꯌꯥꯝ ꯄꯨꯝꯅꯃꯛ ꯄꯥꯈꯠꯅꯔꯤ ꯑꯗꯨꯒ ꯈꯦꯛꯆꯥꯝꯕꯗ ꯆꯪꯁꯤꯜꯂꯛꯇꯨꯅ ꯀꯔꯤꯒꯨꯝꯕ ꯑꯍꯜ ꯑꯁꯤꯗ ꯁꯤꯕ ꯊꯣꯛꯂꯕꯗꯤ ꯅꯪꯕꯨꯁꯨ ꯍꯥꯠꯀꯅꯤ ꯍꯥꯏꯗꯨꯅ ꯃꯌꯥꯝꯅ ꯑꯣꯝꯁꯤꯜꯂꯛꯂꯤ ꯃꯇꯝ ꯑꯗꯨꯗ ꯈꯦꯛꯆꯥꯝꯕꯅ ꯍꯧꯅ ꯅꯣꯛꯂꯒ ꯍꯧꯖꯤꯛꯇꯤ ꯅꯈꯣꯏ ꯄꯨꯝꯅꯃꯛ ꯑꯩꯅ ꯑꯃꯃꯝꯇ ꯑꯣꯏꯅ ꯂꯣꯏꯁꯤꯜꯂꯒꯅꯤꯗꯣ ꯑꯁꯨꯝꯅ ꯍꯥꯏꯔꯒ ꯈꯦꯛꯆꯥꯝꯕꯅ ꯍꯧꯅ ꯅꯣꯛꯂꯤꯉꯩ ꯁꯥꯎꯕꯅ ꯃꯩ ꯍꯧꯔꯕ ꯍꯧꯖꯤꯛ ꯋꯥꯟꯊꯗꯨꯅ ꯐꯩꯖꯩ ꯆꯤꯡꯗꯨꯅ ꯁꯤꯔꯕ ꯑꯍꯜ ꯑꯗꯨꯒꯤ ꯃꯍꯥꯛꯀꯤ ꯃꯆꯥꯅꯨꯄꯥꯁꯤꯡ ꯑꯗꯨꯅ ꯑꯗꯥꯏꯗ ꯂꯩꯔꯝꯕ ꯎꯀꯣꯛ ꯋꯥꯀꯣꯛꯁꯤꯡ ꯄꯥꯏꯔꯒ ꯈꯦꯛꯆꯥꯝꯕꯅ ꯂꯩꯋꯥ ꯃꯟꯇ꯭ꯔ ꯁꯣꯟꯗ꯭ꯔꯤꯉꯩ ꯃꯍꯥꯛꯀꯤ ꯃꯆꯤꯟꯒ ꯀꯣꯟꯅꯅ ꯃꯀꯣꯛ ꯑꯁꯦ ꯊꯨꯒꯥꯏꯔꯒꯦ ꯍꯥꯏꯗꯨꯅ ꯆꯦꯟꯁꯤꯜꯂꯛꯏ ꯇꯟꯖꯥ ꯑꯗꯨꯗ ꯈꯦꯛꯆꯥꯝꯕꯅ ꯃꯐꯝ ꯑꯗꯨ ꯑꯃꯛꯀꯗ ꯂꯩꯋꯥ ꯑꯃ ꯁꯣꯟꯗꯨꯅ ꯌꯥꯝꯅ ꯀꯟꯅ ꯃꯝꯁꯤꯟꯍꯟꯈ꯭ꯔꯤ ꯃꯁꯤꯗꯒꯤꯗꯤ ꯃꯈꯣꯏ ꯃꯁꯦꯟ ꯑꯃꯅ ꯑꯃ ꯎꯅꯈꯤꯗ꯭ꯔꯤ ꯇꯟꯖꯥ ꯑꯗꯨꯒꯤ ꯈꯨꯗꯣꯡꯆꯥꯕ ꯂꯧꯔꯒ ꯃꯍꯥꯛꯄꯨ ꯐꯨꯒꯅꯤ ꯍꯥꯏꯗꯨꯅ ꯆꯦꯟꯁꯤꯜꯂꯛꯂꯤꯕ ꯃꯈꯣꯏ ꯃꯌꯥꯝ ꯑꯗꯣ ꯃꯈꯣꯏꯅ ꯄꯥꯔꯤꯕ ꯎꯇꯨꯞ ꯋꯥꯇꯨꯞꯁꯤꯡ ꯑꯗꯨꯅ ꯃꯀꯣꯛꯇ ꯌꯥꯝꯅ ꯀꯟꯅ ꯊꯣꯝꯗꯨꯅ ꯐꯨꯈꯤ ꯃꯁꯤꯗꯒꯤꯗꯤ ꯁꯣꯛꯂꯕ ꯃꯤꯑꯣꯏꯁꯤꯡ ꯑꯗꯣ ꯃꯀꯣꯛ ꯀꯥꯏꯕ ꯑꯃꯗꯤ ꯅꯈꯥꯡ ꯀꯥꯏꯕꯅꯆꯤꯡꯕ ꯀꯌꯥ ꯑꯃ ꯇꯧꯗꯨꯅ ꯏꯍꯤꯡ ꯅꯥꯍꯤꯡ ꯁꯥꯗꯨꯅ ꯂꯩꯃꯥꯏꯗ ꯊꯔꯣ ꯑꯣꯟꯗꯨꯅ ꯂꯩꯅꯈ꯭ꯔꯤ ꯃꯗꯨꯒꯤ ꯃꯇꯨꯡꯗꯒꯤꯗꯤ ꯃꯝꯁꯤꯜꯂꯝꯕ ꯄꯨꯝꯅꯃꯛ ꯖꯔ ꯑꯃꯨꯛ ꯉꯥꯟꯊꯣꯔꯛꯏ ꯃꯌꯥꯝ ꯄꯨꯝꯅꯃꯛꯅ ꯈꯦꯛꯆꯥꯝꯕꯕꯨ ꯀꯣꯏꯌꯦꯡ ꯌꯦꯡꯅꯔꯛꯄꯗ ꯍꯧꯖꯤꯛꯇꯤ ꯈꯦꯛꯆꯥꯝꯕ ꯎꯕ ꯀꯧꯕ ꯐꯪꯈꯤꯗ꯭ꯔꯤ ꯎꯕ ꯐꯪꯈꯤꯗꯕꯗꯨꯗ ꯃꯌꯥꯝꯅ ꯈꯪꯂꯦ ꯈꯦꯛꯆꯥꯝꯕ ꯃꯐꯝ ꯑꯁꯤꯗꯒꯤ ꯃꯥꯡꯗꯨꯅ ꯆꯠꯈ꯭ꯔꯦ ꯍꯥꯏꯕꯁꯤ ꯃꯌꯥꯝꯅ ꯈꯦꯛꯆꯥꯝꯕꯒꯤ ꯃꯍꯩꯁꯤ ꯎꯕꯗ ꯃꯈꯣꯏꯁꯨ ꯀꯤꯅꯔꯤꯕꯅꯤ ꯃꯇꯝ ꯑꯗꯨꯗ ꯈꯦꯛꯆꯥꯝꯕꯒꯤ ꯃꯍꯥꯛꯀꯤ ꯃꯍꯩꯅ ꯄꯣꯠꯁꯦꯝ ꯇꯧꯔꯝꯂꯕ ꯍꯥꯏꯕꯗꯤ ꯊꯥꯖꯤꯜꯂꯝꯂꯕ ꯁꯦꯝꯖꯤꯜꯂꯝꯂꯕ ꯃꯤꯑꯣꯏ ꯑꯃꯅ ꯃꯃꯤꯠ ꯑꯗꯣ ꯉꯨꯔꯣꯡ ꯎꯪꯈꯠꯂꯒ ꯃꯍꯥꯛꯅ ꯈꯣꯡꯒꯥꯏ ꯆꯜꯂꯒ ꯃꯥꯡꯒꯣꯜ ꯑꯗꯨꯗ ꯐꯝꯂꯤ ꯑꯗꯨꯒ ꯃꯌꯥꯝ ꯇꯥꯅꯅꯕ ꯃꯌꯥꯝ ꯄꯨꯝꯅꯃꯛ ꯇꯥꯕꯤꯌꯨ ꯉꯁꯤꯗꯒꯤꯅ ꯍꯞꯇꯥ ꯑꯃꯒꯤ ꯃꯅꯨꯡꯗ ꯈꯦꯛꯆꯥꯝꯕ ꯑꯩꯉꯣꯟꯗ ꯃꯌꯥꯝꯅ ꯂꯥꯟꯖꯔꯦ ꯍꯥꯏꯗꯨꯅ ꯇꯔꯦꯠ ꯁꯦꯟꯖꯥꯒ ꯂꯣꯏꯅꯅ ꯍꯩꯊꯦꯜ ꯂꯩꯊꯤꯜꯂꯛꯇꯨꯅ ꯑꯩꯒꯤ ꯁꯨꯃꯥꯡ ꯑꯁꯤꯗ ꯂꯥꯟꯖꯔꯦ ꯍꯥꯏꯗꯨꯅ ꯑꯊꯦꯟꯄꯣꯠ ꯀꯥꯔꯛꯀꯗꯕꯅꯤ ꯃꯗꯨ ꯅꯠꯇ꯭ꯔꯕꯗꯤ ꯑꯩꯅ ꯂꯩꯀꯥꯏ ꯈꯨꯜ ꯑꯁꯤꯕꯨ ꯍꯥꯠꯄ ꯇꯨꯞꯄ ꯑꯃꯗꯤ ꯃꯤꯁꯤ ꯃꯤꯅꯥ ꯅꯪꯍꯜꯂꯛꯀꯅꯤ ꯑꯁꯨꯝꯅ ꯍꯥꯏꯔꯝꯂꯒ ꯃꯤꯑꯣꯏ ꯑꯗꯣ ꯐꯗ꯭ꯔꯥꯛ ꯇꯥꯗꯨꯅ ꯋꯥꯟꯊꯈ꯭ꯔꯤ ꯃꯗꯨ ꯇꯥꯕꯗ ꯃꯌꯥꯝ ꯄꯨꯝꯅꯃꯛꯅ ꯀꯔꯤꯗꯧꯕꯒꯤ ꯃꯉꯣꯟꯗ ꯈꯣꯏꯔꯝꯒꯗꯧꯔꯤꯕꯅꯣ ꯀꯔꯤꯒꯤ ꯃꯔꯝꯒꯤꯗꯃꯛ ꯑꯩꯈꯣꯏꯅ ꯃꯉꯣꯟꯗ ꯂꯥꯜꯂꯦ ꯍꯥꯏꯖꯒꯗꯧꯔꯤꯕꯅꯣ ꯂꯥꯜꯂꯤꯕꯗꯤ ꯃꯍꯥꯛꯅꯤ ꯃꯔꯥꯜ ꯂꯩꯕꯅ ꯃꯍꯥꯛ ꯆꯦꯟꯕꯅꯤ ꯑꯗꯨꯅ ꯑꯩꯈꯣꯏꯗꯤ ꯑꯊꯦꯟꯄꯣꯠ ꯀꯥꯗꯨꯅ ꯂꯥꯜꯂꯦ ꯍꯥꯏꯖꯕ ꯁꯨꯛꯉꯝ ꯉꯝꯂꯣꯏ ꯍꯥꯏꯔꯝꯂꯒ ꯃꯈꯣꯏꯁꯤꯡ ꯑꯗꯨꯗꯤ ꯆꯠꯅꯈ꯭ꯔꯤ ꯍꯥꯏꯔꯤꯕ ꯋꯥꯐꯝ ꯑꯗꯣ ꯃꯌꯥꯝ ꯄꯨꯝꯅꯃꯛꯁꯨ ꯌꯥꯅꯈꯤ ꯈꯦꯛꯆꯥꯝꯕꯅ ꯍꯥꯠꯂꯝꯂꯤꯕꯁꯤ ꯃꯈꯣꯏ ꯑꯍꯨꯝ ꯑꯃꯒ ꯑꯍꯜ ꯑꯃꯒꯅꯤ ꯑꯗꯨꯒ ꯃꯍꯥꯛꯅ ꯇꯥꯕ ꯃꯈꯩ ꯐꯨꯔꯝꯂꯕ ꯃꯤꯑꯣꯏꯁꯤꯡ ꯑꯗꯨꯒ ꯄꯨꯟꯅ ꯑꯁꯣꯛ ꯑꯄꯟ ꯐꯅ ꯌꯥꯝꯅ ꯌꯥꯎꯔꯕꯅꯤ ꯃꯔꯝ ꯑꯗꯨꯅ ꯈꯦꯛꯆꯥꯝꯕꯕꯨ ꯌꯥꯗ꯭ꯔꯤꯕꯁꯦ ꯃꯈꯣꯏ ꯃꯤꯑꯣꯏꯁꯤꯡ ꯑꯗꯨꯁꯨ ꯌꯥꯎꯅ ꯁꯣꯛꯂꯕꯅꯤꯅ ꯂꯩꯀꯥꯏ ꯈꯨꯜ ꯄꯨꯝꯅꯃꯛꯅ ꯃꯍꯥꯛꯄു ꯌꯥꯗ꯭ꯔꯤ ꯃꯍꯥꯛꯄꯨ ꯆꯪꯖꯐꯝ ꯄꯤꯔꯝꯕ ꯏꯃꯨꯡ ꯑꯗꯣ ꯂꯩꯀꯥꯏꯗꯒꯤ ꯇꯥꯟꯊꯣꯛꯀꯅꯤ ꯍꯥꯏꯗꯨꯅꯁꯨ ꯋꯥꯔꯦꯞ ꯇꯥꯈ꯭ꯔꯤ ꯅꯥꯀꯜ ꯑꯃꯔꯣꯝꯗꯅ ꯈꯦꯛꯆꯥꯝꯕꯒꯤ ꯃꯍꯥꯛꯀꯤ ꯅꯨꯄꯤ ꯑꯃꯗꯤ ꯃꯆꯥ ꯃꯁꯨꯁꯤꯡ ꯑꯗꯨꯅ ꯈꯦꯛꯆꯥꯝꯕ ꯂꯩꯇꯕꯗ ꯌꯥꯝꯅ ꯅꯨꯡꯉꯥꯏꯇꯕ ꯄꯣꯛꯅꯔꯤ ꯃꯌꯥꯝꯅ ꯈꯦꯛꯆꯥꯝꯕꯗ ꯂꯥꯟꯅ ꯎꯕꯤ ꯑꯃꯗꯤ ꯈꯦꯛꯆꯥꯝꯕꯁꯦ ꯑꯉꯥꯎ ꯑꯐꯩꯒꯨꯝꯅ ꯎꯕꯤ ꯍꯥꯏꯕꯁꯦ ꯏꯃꯨꯡ ꯃꯅꯨꯡꯒꯤ ꯃꯤꯑꯣꯏꯁꯤꯡꯅꯁꯨ ꯈꯪꯂꯤꯕꯅꯤ ꯃꯔꯝ ꯑꯁꯤꯗꯒꯤ ꯈꯦꯛꯆꯥꯝꯕ ꯇꯁꯦꯡꯅ ꯑꯉꯥꯎꯕ ꯑꯃꯒꯤ ꯁꯛꯇꯝ ꯂꯧꯔꯛꯂꯤꯕꯅꯤ ꯍꯥꯏꯕꯁꯦ ꯏꯃꯨꯡꯒꯤ ꯃꯤꯑꯣꯏꯁꯤꯡꯗꯨꯅ ꯈꯪꯉꯤ ꯃꯌꯥꯝꯅ ꯅꯝꯗꯅ ꯈꯦꯛꯆꯥꯝꯕꯕꯨ ꯑꯉꯥꯎꯕ ꯑꯣꯏꯍꯟꯕꯅꯤ ꯍꯥꯏꯗꯨꯅꯁꯨ ꯃꯈꯣꯏꯅ ꯃꯕꯨꯛ ꯅꯤꯡꯗꯥ ꯇꯧꯖꯔꯤ ꯁꯣꯝꯗꯅ ꯀꯝꯗꯧꯔꯤ ꯈꯦꯛꯆꯥꯝꯕ ꯑꯁꯨꯝ ꯂꯥꯛꯄꯅ ꯃꯍꯥꯛ ꯎꯃꯪ ꯑꯃꯒꯤ ꯃꯅꯨꯡ ꯌꯧꯁꯤꯜꯂꯛꯂꯤ ꯎꯃꯪ ꯑꯗꯨꯒꯤ ꯃꯅꯨꯡ ꯌꯧꯔꯛꯂꯕꯗ ꯈꯦꯛꯆꯥꯝꯕꯅ ꯄꯤꯛꯇꯛꯅ ꯃꯤ ꯂꯩꯕ ꯌꯥꯕ ꯈꯥꯡꯄꯣꯛꯁꯪ ꯑꯃ ꯁꯥꯔꯤ ꯃꯍꯥꯛꯅ ꯁꯥꯔꯤꯕꯁꯤ ꯃꯍꯥꯛ ꯃꯇꯣꯝꯇꯅ ꯁꯥꯕ ꯅꯠꯇꯦ ꯃꯍꯥꯛꯀꯤ ꯂꯩꯖꯔꯤꯕ ꯕꯨꯠ ꯄ꯭ꯔꯦꯠ ꯃꯌꯥꯝꯗꯨ ꯀꯧꯊꯣꯛꯂꯒ ꯃꯍꯥꯛꯅ ꯁꯥꯍꯜꯂꯤꯕꯅꯤ ꯃꯇꯝ ꯑꯁꯤꯗꯤ ꯅꯨꯃꯤꯠ ꯄꯨꯡꯇꯥ ꯇꯥꯔꯕꯅꯤ ꯄꯨꯝꯃꯝ ꯃꯝꯂꯕꯅꯤ ꯑꯗꯨꯕꯨ ꯈꯦꯛꯆꯥꯝꯕꯅ ꯂꯩꯋꯥ ꯃꯟꯇ꯭ꯔ ꯁꯣꯟꯗꯨꯅ ꯃꯐꯝ ꯑꯗꯨꯕꯨ ꯄꯨꯡꯉꯥꯟ ꯉꯥꯜꯍꯜꯂꯤ ꯑꯁꯨꯝꯅ ꯇꯧꯗꯨꯅ ꯍꯧꯖꯤꯛꯇꯤ ꯁꯪ ꯁꯥꯕꯗꯨꯁꯨ ꯂꯣꯏꯔꯛꯂꯕꯗ ꯈꯦꯛꯆꯥꯝꯕ ꯁꯪ ꯑꯗꯨꯒꯤ ꯃꯅꯨꯡꯗ ꯆꯪꯁꯤꯟꯗꯨꯅ ꯉꯥꯏꯍꯥꯛ ꯄꯣꯊꯥꯔꯤ ꯑꯁꯨꯝꯅ ꯃꯍꯥꯛꯅ ꯄꯣꯊꯥꯔꯝꯕꯗꯒꯤ ꯃꯍꯥꯛ ꯑꯗꯨꯃꯛ ꯇꯨꯝꯊꯈ꯭ꯔꯤ ꯃꯍꯥꯛꯅ ꯃꯤꯀꯞ ꯊꯣꯛꯂꯛꯄꯗꯗꯤ ꯑꯍꯤꯡꯒꯤ ꯄꯨꯡ 12 ꯍꯦꯟꯗꯨꯅ ꯂꯩꯔꯝꯈꯤ ꯃꯁꯤꯗꯒꯤꯗꯤ ꯈꯦꯛꯆꯥꯝꯕ ꯃꯄꯥꯟꯂꯥꯡꯗ ꯄꯔꯞ ꯊꯣꯔꯛꯂꯤ ꯑꯗꯨꯒ ꯃꯍꯥꯛꯅ
lewa mantra khara sonduna mahaki chawraba kaijau adu pu kokthurukli matam maruda kaijau aduna aibu kari tawjo haibano haiduna hangni matam maruda khekcha mana hoi aina hana leiramba khul leiriba lekai adu leiriba mi punamak nahakna yamna thina sokadabani aduga pran thawai makti manghal loidabani ko adugi matungda nahak tanna famastam halaklu yamdrabada miyu chanitigi tana nahna chikhai rangodabani aduga hinkol samban amadi yengona chingba amanga ta thokal langodabani ko asomna harakpada kai ado mafam marutagi hoi mai amata hairamdana mangkhri madugi matungda kai chawraba kai chaw ado lekai changduna sa yen nganu khunu loinamak thuga yangkhaiba amati langthatuna haidtuna manghanba amadi napi singna mana masing punamak loinamak phuktatuna nei khaiduna manghanbana singba kaya ma tarokli madugi matungda lekai adugi yumthongi mahana chatchatuna ngangduna kihan khangambasu pokhalli aduga mahana thong ado yamna kanna thinduna hangdukna ba honabadati thong ayamana ngamlamti adubu mahana mamai thangda thong amada kawrubadati thong ado handagi hauna pora thadaba yum ama oduna leiramki asidagidi yamna sawningna thong adugi manungda chongchillaka matamdadi yum ado khekchambagi yumni haibase khanglakhi masidagidi mahakna yum masigi thong asina hanglibasina karigino haidana wakhal ngahak tawringai khekchambagi machanupa do mapan thorubadagi imungnomda changakpa tanjani matam marutta chawraba khekchambana kawruba kai ado phan chongthoklaga mahaksu moksom amada lotkhre adubu khekchambagi machanupanadi kai ado ubunati lai yoiba kaini amaiba khekchambena uro hairaba matam khadada ugadoribani asomdana kamdauri khekchambado murum lewa asum solakpana hojikti mahaki lewa ado loisellakli masidagidi khekchambana mahaki thadokliba kai adubu mahaki manakta laknaba hairi somdari kai ado mafam aduta leiduna migi hinkol saban manghan takhanba ade madi migi yumgi thong singda kokok thinduna karem kathaina bana singba kaya ama tawduna leiribani adubu amaiba khekchambana hanna korokpadagi mahaki karel kaijaw ado mahaki manakta lakli matam aduta khekchambana kari kamdore kayamgi matik amangata thokallame haiduna hangni matam aduta karel kaijaw aduna hinkol sabandan natana sanggona punba san phawba aina sikatuna thadokuna sangchingado hinkholda changduna chahan khrabani aduga miyoi sing adugi yum singda tamaduna makhoi singdo amata tumba yahallamdrabani haiduna tammi wafam adu tabada khekchambadi yamna harauna hauna nokli mahangna khalludaba thabak ama mahangna thadukliba kayen kaijaw aduna tokliba thabak ado mahangna yamna penjari masidagiti khekchambado tuminna mahaki kamanu aduta laikhri aduga kayen adubuna mafam sara mahangna manghankhri masigi matung matam adu haukhri ayuki matam oirakli leikai miyam bunama ngarang ahing tawkhibasing adugi matangta wari sanari aduduka khekchambagi mayumdasu chawkhraba karano karino khangdaba amasu laklammi haidnasu mayamna wari sanari matam aduda mayamna torokliba singase amaiba khekchambana torokpa soina oiramgani mahana sum toroklabadi lekai kullase mi taba ngamlaroi mahana thadorokliba si kayen kaijawni kai haibasidi mi mayamdagi manama pangan kallibani aduna mahakna miyuisingbu lumduna salak tamdura halaklabadi aikhoidi awa phamda tagadoribani aduna khekchambana haikiba adugumna magi mayumda athen pot kaduna mangonda lale haiduna haijiru sira haiduna khanari wafam adu tabada lekaigi naha khara mana kari maramgi damakta aduma tawgadoribano mahakna kari oidana aikoina mahapu kigadoribano maga tharakpa kaido horen ahingdagidi aikhoi mayamna ngakani haiduna naha singaduna makho pona lawari madugi matungda kai ado hek lakpaga makhoi mayamni changduna machet segaiduna hatuklaga thunglaga chathokani haiduna su mayamna koilaw lawri tanja aduta lighting gi maramda khara khangba ahal kharana hai adumna usik thoidaba tawgarune hamaiba khekchambana tasingna sawkhrabadi afaba oriko amaiba khekchamba ichamchamba amaiba banati mayamna mana tokthorokpa thabak angaw aphai thabak oina ubibadagi mahapu angaw bani haibibagi wari tasengna mahak angaw ba madinati mayamna kari khalli kari torokani haibasi mahak ilai laina khangliba amaiba amani maramaduna mahana sawkrabadi mahangna haijari lewa mantra singasi lekai kulasida haitharakrabadi
ꯑꯃꯥꯏꯕ ꯑꯃꯠꯇꯅ ꯉꯥꯛꯄ ꯉꯝꯂꯣꯏꯀꯣ ꯑꯃꯥꯏꯕ ꯑꯃꯅ ꯇꯧꯈꯤꯕ ꯊꯕꯛ ꯑꯃꯥꯏꯕ ꯑꯃꯅ ꯉꯥꯛꯄ ꯍꯥꯏꯕꯁꯤ ꯈꯔ ꯋꯥꯅ ꯊꯣꯛꯂꯤꯕꯅꯤ ꯑꯗꯨꯝꯅ ꯍꯦꯛ ꯇꯧꯔꯛꯂꯕꯗꯤ ꯅꯈꯣꯏ ꯑꯩꯈꯣꯏ ꯂꯣꯏꯅꯃꯛ ꯀꯣꯏꯆꯦꯟ ꯆꯦꯟꯅꯒꯗꯧꯔꯤꯕꯅꯤ ꯑꯗꯨꯒꯤꯁꯨ ꯃꯊꯛꯇ ꯃꯍꯥꯛꯅ ꯊꯥꯔꯛꯂꯤꯕ ꯀꯩ ꯑꯗꯨ ꯅꯈꯣꯏꯅ ꯐꯥꯕ ꯄꯨꯟꯕ ꯌꯥꯕ ꯁ꯭ꯋꯥꯏꯗ ꯂꯩꯔꯤꯕ ꯀꯩꯁꯤꯡꯁꯤ ꯅꯠꯇꯦꯅꯦ ꯂꯥꯏ ꯑꯣꯏꯕ ꯀꯩꯅꯤ ꯃꯍꯥꯛꯇꯤ ꯂꯩꯋꯥ ꯃꯟꯇ꯭ꯔꯅ ꯐꯥꯒꯗꯧꯔꯤꯕꯅꯤ ꯑꯣꯏꯔꯣ ꯄꯥꯔꯣꯏꯗꯕꯗ ꯑꯃꯥꯏꯕ ꯈꯦꯛꯆꯥꯝꯕꯒꯤ ꯃꯌꯨꯝꯗ ꯑꯊꯦꯟꯄꯣꯠ ꯀꯥꯗꯨꯅ ꯈꯣꯏꯔꯝꯖꯧ ꯍꯥꯏꯔꯤꯕꯗꯨ ꯈꯣꯏꯔꯝꯍꯧꯕꯅ ꯐꯒꯅꯤ ꯑꯗꯨꯝꯅ ꯑꯃꯥꯏꯕ ꯈꯦꯛꯆꯥꯝꯕꯕꯨ ꯀꯤꯕꯒꯤ ꯃꯑꯣꯡꯗ ꯋꯥ ꯉꯥꯡꯂꯛꯄ ꯑꯗꯨꯗ ꯂꯩꯀꯥꯏꯒꯤ ꯏ ꯈꯦꯡꯒꯠꯂꯤꯕ ꯅꯍꯥꯁꯤꯡꯗꯤ ꯁꯥꯎꯅꯤꯡꯕꯗ ꯂꯣꯏꯔꯕꯅꯤ ꯃꯁꯤꯗꯒꯤꯗꯤ ꯃꯈꯣꯏ ꯃꯌꯥꯝ ꯆꯠꯇꯨꯅ ꯑꯗꯨꯅ ꯇꯥꯛꯄꯗꯤ ꯈꯦꯛꯆꯥꯝꯕ ꯈꯨꯜ ꯑꯁꯤꯗ ꯑꯗꯨꯃꯛ ꯂꯩꯔꯤ ꯃꯔꯝ ꯑꯗꯨꯅ ꯃꯍꯥꯛꯁꯦ ꯈꯨꯜꯒꯤ ꯎꯃꯪꯁꯤꯡ ꯑꯁꯤꯗ ꯂꯣꯠꯇꯨꯅ ꯁꯣꯏꯗꯅ ꯂꯩꯔꯝꯒꯅꯤ ꯃꯔꯝ ꯑꯗꯨꯅ ꯃꯌꯥꯝ ꯆꯈꯥꯏꯔꯒ ꯈꯦꯛꯆꯥꯝꯕꯒꯤ ꯃꯐꯝ ꯑꯗꯣ ꯀꯣꯏꯊꯤ ꯊꯤꯔꯕ ꯃꯇꯨꯡꯗ ꯃꯍꯥꯛꯄꯨ ꯐꯥꯗꯨꯅ ꯇꯟꯗꯤ ꯄꯤꯒꯗꯕꯅꯤ ꯃꯗꯨꯗ ꯃꯍꯥꯛꯅ ꯇꯧꯔꯤꯕ ꯊꯕꯛ ꯑꯁꯦ ꯐꯒꯗꯧꯔꯤꯕꯅꯤ ꯍꯥꯏꯔꯤ ꯑꯁꯨꯝꯅ ꯃꯌꯥꯝ ꯑꯗꯣ ꯋꯥꯔꯦꯞ ꯇꯥꯔꯕꯗ ꯅꯍꯥꯁꯤꯡ ꯄꯨꯝꯅꯃꯛꯇꯣ ꯑꯃꯠꯇ ꯑꯣꯏꯅ ꯌꯥꯅꯔꯗꯨꯅ ꯎꯃꯪ ꯃꯅꯨꯡꯗ ꯆꯪꯗꯨꯅ ꯈꯦꯛꯆꯥꯝꯕꯕꯨ ꯊꯤꯅꯅꯕꯒꯤꯗꯃꯛꯇ ꯃꯈꯣꯏ ꯑꯌꯨꯛ ꯑꯉꯟꯕ ꯑꯗꯨꯗꯒꯤ ꯍꯧꯅ ꯎꯃꯪ ꯆꯪꯗꯨꯅ ꯊꯤꯕ ꯍꯧꯔꯛꯂꯦ ꯃꯇꯧ ꯑꯁꯨꯝꯅ ꯎꯃꯪ ꯆꯪꯗꯨꯅ ꯊꯤꯕ ꯑꯁꯨꯝ ꯍꯧꯔꯛꯄ ꯃꯇꯝꯗ ꯈꯦꯛꯆꯥꯝꯕꯅ ꯂꯩꯔꯤꯕ ꯃꯐꯝ ꯑꯗꯣ ꯃꯈꯣꯏꯅ ꯆꯪꯕꯗ ꯌꯧꯁꯤꯟꯈꯤꯗ꯭ꯔꯤ ꯃꯔꯝꯗꯤ ꯈꯦꯛꯆꯥꯝꯕꯅ ꯃꯐꯝ ꯑꯗꯣ ꯀꯅꯥꯅꯁꯨ ꯂꯥꯛꯄꯗ ꯈꯪꯗꯅꯕ ꯍꯥꯏꯗꯨꯅ ꯈ꯭ꯋꯥꯏꯗꯒꯤ ꯍꯦꯟꯅ ꯁꯨꯛꯄ ꯅꯔꯛ ꯃꯣꯡꯁꯣꯡ ꯃꯔꯥꯡ ꯀꯥꯏꯅ ꯂꯩꯕ ꯃꯐꯝ ꯑꯃꯗ ꯃꯍꯥꯛꯅ ꯆꯪꯁꯤꯟꯗꯨꯅ ꯂꯩꯈ꯭ꯔꯕꯅꯤ ꯃꯔꯝ ꯑꯗꯨꯅ ꯈꯦꯛꯆꯥꯝꯕꯕꯨ ꯊꯤꯕ ꯂꯥꯛꯂꯤꯕꯁꯤꯡ ꯑꯗꯨꯅ ꯃꯐꯝ ꯑꯗꯨꯋꯥꯏꯗꯣ ꯆꯪꯂꯝꯗꯕꯤꯗ ꯑꯇꯣꯞꯄ ꯃꯐꯝ ꯑꯃꯗ ꯆꯪꯈꯤꯕꯅ ꯈꯦꯛꯆꯥꯝꯕꯒꯤ ꯂꯥꯏꯕꯛ ꯐꯍꯧꯔꯤ ꯃꯁꯤꯒꯤ ꯃꯇꯨꯡ ꯈꯦꯛꯆꯥꯝꯕꯕꯨ ꯊꯤꯕ ꯌꯥꯕ ꯊꯤꯔꯕꯁꯨ ꯐꯪꯂꯛꯇꯕ ꯑꯗꯨꯗ ꯅꯨꯃꯤꯠ ꯇꯥꯁꯜꯂꯛꯂꯗꯨꯅ ꯃꯌꯥꯝ ꯄꯨꯝꯅꯃꯛ ꯃꯥꯒꯤ ꯃꯌꯨꯝꯗ ꯍꯟꯖꯤꯟꯅꯈ꯭ꯔꯤ ꯃꯁꯤꯗꯒꯤꯗꯤ ꯃꯌꯥꯝꯁꯤꯡꯗꯣ ꯆꯥꯛ ꯈꯔ ꯆꯥꯅꯔꯕ ꯃꯇꯨꯡꯗ ꯑꯃꯨꯛ ꯊꯣꯛꯂꯛꯇꯨꯅ ꯂꯩꯀꯥꯏꯒꯤ ꯃꯤꯑꯣꯏ ꯀꯌꯥ ꯊꯣꯛꯂꯛꯇꯨꯅ ꯊꯣꯡꯒꯥꯜꯗ ꯀꯔꯤꯗ ꯁꯂꯨꯞ ꯂꯩꯔꯤ ꯃꯇꯧ ꯑꯁꯨꯝꯅ ꯂꯩꯔꯤꯉꯩꯒꯤ ꯇꯥꯟꯖꯥ ꯑꯗꯨꯃꯛꯇꯗ ꯑꯁꯣꯝꯗꯅ ꯀꯝꯗꯧꯔꯤ ꯈꯦꯛꯆꯥꯝꯕꯅ ꯃꯍꯥꯛꯀꯤ ꯆꯥꯎꯔꯕ ꯀꯩꯔꯦꯜ ꯀꯩꯖꯥꯎ ꯑꯗꯣ ꯀꯧꯊꯣꯛꯅꯕꯒꯤꯗꯃꯛ ꯃꯍꯥꯛꯀꯤ ꯌꯨꯝꯒꯤ ꯃꯥꯡꯒꯣꯜꯗ ꯊꯣꯔꯛꯂꯤ ꯃꯗꯨꯒꯤ ꯃꯇꯨꯡꯗ ꯌꯨꯝ ꯑꯗꯨꯒꯤ ꯃꯃꯥꯡꯗ ꯃꯍꯥꯛꯅ ꯀꯝꯕꯤ ꯑꯃꯗ ꯀꯔꯤꯅꯣ ꯄꯣꯠꯂꯝ ꯆꯩꯔꯝ ꯈꯔ ꯍꯥꯞꯂꯒ ꯃꯩ ꯍꯧꯒꯠꯂꯤ ꯑꯗꯨꯒ ꯀꯝꯕꯤ ꯑꯗꯨꯗ ꯂꯩꯋꯥ ꯁꯣꯟꯗꯨꯅ ꯃꯍꯥꯛꯅ ꯀꯩꯔꯦꯜ ꯀꯩꯖꯥꯎ ꯑꯗꯨꯕꯨ ꯀꯧꯊꯣꯔꯛꯂꯤ ꯃꯍꯥꯛꯅ ꯉꯁꯤ ꯀꯧꯊꯣꯛꯂꯤꯕ ꯀꯩꯔꯦꯜ ꯀꯩꯖꯥꯎ ꯑꯁꯤꯗꯤ ꯉꯍꯥꯟ ꯃꯈꯩ ꯃꯍꯥꯛꯅ ꯀꯧꯊꯣꯛꯂꯤꯕ ꯀꯩꯔꯦꯜ ꯀꯩꯖꯥꯎ ꯑꯗꯨꯒ ꯃꯥꯟꯅꯗꯦ ꯃꯍꯥꯛꯅ ꯉꯍꯥꯟꯋꯥꯏꯗꯒꯤ ꯁꯤꯖꯤꯟꯅꯔꯛꯂꯤꯕ ꯀꯩ ꯑꯗꯨꯒꯤ ꯈ꯭ꯋꯥꯏꯒꯤ ꯃꯀꯣꯛꯇ ꯂꯩꯔꯤꯕ ꯀꯩꯖꯥꯎ ꯑꯗꯨꯕꯨꯅꯤ ꯍꯥꯏꯔꯤꯕ ꯀꯩ ꯑꯁꯤꯗꯤ ꯐꯨꯠ 15 ꯍꯦꯟꯅ ꯋꯥꯡꯂꯤꯕꯅꯤ ꯑꯗꯨꯒ ꯐꯨꯠ 10 ꯍꯦꯟꯅꯁꯨ ꯁꯥꯡꯂꯤꯕꯅꯤ ꯌꯦꯡꯕꯗ ꯑꯉꯛꯄ ꯐꯪꯅ ꯆꯥꯎꯔꯕ ꯃꯨꯁꯤꯟ ꯃꯨꯕ ꯀꯩꯔꯦꯜ ꯀꯩꯖꯥꯎꯅꯤ ꯍꯥꯏꯔꯤꯕ ꯀꯩꯖꯥꯎ ꯑꯁꯦ ꯀꯧꯊꯣꯛꯂꯒ ꯂꯩꯀꯥꯏ ꯈꯨꯜ ꯑꯗꯨ ꯎꯁꯤꯠꯃꯟꯗꯦ ꯁꯨꯝ ꯁꯥꯅ ꯅꯩꯈꯥꯏꯔꯒꯦ ꯈꯟꯗꯨꯅ ꯈꯦꯛꯆꯥꯝꯕ ꯃꯩ ꯍꯧꯅ ꯁꯥꯎꯗꯨꯅ ꯀꯧꯊꯣꯔꯛꯂꯤꯕꯅꯤ ꯃꯁꯤꯗꯒꯤꯗꯤ ꯈꯪꯍꯧꯗꯅ ꯃꯐꯝ ꯑꯗꯣ ꯑꯉꯛꯄ ꯐꯪꯅ ꯖ꯭ꯋꯥꯔ ꯍꯥꯕꯒꯨꯝ ꯅꯤꯛꯂꯛꯂꯤ ꯈꯦꯛꯆꯥꯝꯕ ꯈꯪꯂꯤ ꯍꯧꯖꯤꯛꯇꯤ ꯃꯍꯥꯛꯅ ꯀꯧꯊꯣꯛꯂꯤꯕ ꯀꯩꯔꯦꯜ ꯀꯩꯖꯥꯎ ꯑꯗꯣ ꯊꯣꯔꯛꯂꯦ ꯍꯥꯏꯕꯁꯤ ꯃꯁꯤꯗꯒꯤꯗꯤ ꯁꯨꯛꯂꯃꯝꯂꯕ ꯎꯃꯪ ꯑꯗꯨꯒꯤ ꯃꯔꯛꯇꯒꯤ ꯂꯩꯆꯤꯟ ꯅꯣꯡꯐꯥꯏꯅ ꯄꯨꯡꯉꯧ ꯉꯧꯔꯤꯕ ꯑꯗꯣꯝꯗꯒꯤ ꯃꯃꯤ ꯁꯥꯃꯤ ꯇꯞꯅ ꯐꯥꯎꯗꯣꯔꯛꯇꯨꯅ ꯍꯧꯖꯤꯛꯇꯤ ꯈꯦꯛꯆꯥꯝꯕꯒꯤ ꯃꯃꯥꯡꯗ ꯂꯦꯞꯂꯔꯤ ꯃꯇꯝ ꯑꯗꯨꯗ ꯈꯦꯛꯆꯥꯝꯕꯅ ꯌꯥꯝꯅ ꯍꯔꯥꯎꯅ ꯃꯀꯣꯛ ꯂꯩꯕꯥꯛ ꯇꯥꯅ ꯈꯨꯔꯨꯝꯖꯔꯒ ꯍꯥꯏꯔꯛꯏ ꯍꯦ ꯀꯩꯔꯦꯜ ꯀꯩꯖꯥꯎ ꯍꯧꯖꯤꯛꯇꯤ ꯅꯍꯥꯛꯀꯤ ꯅꯊꯧꯒꯤ ꯃꯇꯝ ꯂꯥꯛꯂꯦꯗꯣ ꯑꯩꯕꯨ ꯏꯀꯥꯏꯕ ꯄꯤꯕ ꯑꯉꯧꯕꯅꯤ ꯍꯥꯏꯗꯨꯅ ꯈꯨꯄꯥꯛ ꯈꯨꯗꯨꯅ ꯈꯨꯗꯣꯝꯕꯤ ꯊꯤꯟꯗꯨꯅ ꯅꯣꯛꯅꯂꯤꯕ ꯂꯩꯀꯥꯏ ꯈꯨꯜ ꯑꯗꯨꯕꯨ ꯅꯍꯥꯛꯅ ꯆꯩꯕꯤ ꯆꯩꯊꯦꯡ ꯈꯔ ꯄꯤꯒꯗꯕꯅꯤ ꯆꯥꯏꯕꯤ ꯊꯋꯥꯏꯃꯛꯇꯤ ꯂꯧꯕꯤꯒꯅꯨ ꯑꯩ ꯑꯁꯦ ꯀꯌꯥꯒꯤ ꯃꯇꯤꯛ ꯍꯩꯊꯣꯏ ꯁꯤꯡꯊꯣꯏꯕ ꯑꯩꯅ ꯀꯔꯤ ꯇꯧꯕ ꯉꯝꯕꯒꯦ ꯍꯥꯏꯕꯗꯨ ꯂꯩꯀꯥꯏ ꯁꯤꯟꯅ ꯈꯪꯍꯜꯂꯒꯦ ꯑꯗꯨꯒ ꯑꯩꯈꯣꯏꯗ ꯎꯁꯤꯠ ꯊꯧꯑꯣꯡꯗꯅ ꯉꯥꯡꯂꯤꯕ ꯃꯌꯥꯝꯁꯤꯡ ꯑꯗꯣ ꯍꯧꯖꯤꯛꯇꯤ ꯑꯃꯥꯏꯕ ꯈꯦꯛꯆꯥꯝꯕꯗ ꯀꯔꯤ ꯇꯧꯕ ꯉꯝꯕꯒꯦ ꯍꯥꯏꯕꯗꯨ ꯌꯦꯡꯒꯦ ꯐꯔꯦ ꯀꯩꯔꯦꯜ ꯀꯩꯖꯥꯎ ꯅꯍꯥꯛ ꯑꯩꯒꯤ ꯀꯩꯔꯣꯜ ꯂꯩꯀꯥꯏ ꯈꯨꯡꯒꯪ ꯑꯗꯨꯗ ꯆꯠꯇꯨꯅ ꯂꯩꯔꯝꯕ ꯃꯤꯑꯣꯏꯁꯤꯡ ꯑꯗꯨꯗ ꯑꯁꯣꯛ ꯑꯄꯟ ꯅꯪꯍꯜꯂꯨꯔꯣ ꯑꯗꯨꯒ ꯑꯁꯤ ꯑꯅꯥꯗꯤ ꯌꯥꯎꯍꯟꯒꯅꯨꯀꯣ ꯑꯗꯨꯒꯤ ꯃꯇꯨꯡꯗ ꯅꯍꯥꯛꯅ ꯄꯣꯠꯂꯝ ꯆꯩꯔꯝ ꯀꯌꯥꯕꯨ ꯌꯩꯈꯥꯏ ꯊꯨꯡꯒꯥꯏꯗꯨꯅ ꯑꯋꯥꯕ ꯄꯤꯔꯝꯒꯗꯕꯅꯤ ꯃꯗꯨꯒꯤ ꯃꯇꯨꯡꯗ ꯇꯟꯅ ꯑꯃꯨꯛ ꯍꯜꯂꯛꯀꯗꯕꯅꯤ ꯇꯧꯕꯇꯕꯨ ꯅꯍꯥꯛꯅ ꯁꯣꯝꯒꯤ ꯃꯥꯏꯀꯩꯗ ꯆꯠꯈꯤ ꯍꯥꯏꯕꯁꯦ ꯀꯅꯥ ꯑꯃꯠꯇꯅ ꯈꯪꯍꯟꯕ ꯌꯥꯗꯦꯀꯣ ꯑꯗꯨꯝꯅ ꯍꯥꯏꯔꯛꯄꯗꯨꯗ ꯀꯩꯖꯦꯜ ꯀꯩꯖꯥꯎ ꯑꯗꯨꯅ ꯃꯌꯥ ꯂꯥꯎꯅ ꯀꯥꯊꯣꯛꯇꯨꯅ ꯈꯦꯛꯆꯥꯝꯕꯗ ꯑꯣꯟꯁꯤꯟꯗꯨꯅ ꯑꯃꯨꯛꯇꯪ ꯉꯪꯂꯤ ꯑꯗꯨꯝꯅ ꯅꯣꯡ ꯈꯣꯡꯕ ꯕ꯭ꯔꯖ ꯇꯥꯕꯗꯒꯤ ꯍꯦꯟꯅ ꯍꯧꯔꯕ ꯃꯍꯥꯛꯀꯤ ꯌꯥꯛꯂꯕ ꯃꯈꯣꯜ ꯑꯗꯨꯅ ꯈꯦꯛꯆꯥꯝꯕ ꯃꯁꯥꯗꯣ ꯊꯛ ꯅꯤꯛꯇꯨꯅ ꯈꯣꯟꯖꯦꯜ ꯑꯗꯨꯅ ꯈꯥꯡꯂꯤꯕꯅꯤ ꯇꯧꯕꯇꯕꯨ ꯃꯍꯥꯛꯀꯤ ꯃꯅꯥ ꯑꯗꯨꯗꯤ ꯃꯍꯥꯛꯅ ꯃꯥꯡꯖꯧꯅꯅ ꯍꯥꯟꯅꯅ ꯀꯩꯔꯦꯜ ꯀꯩꯖꯥꯎ ꯑꯗꯨꯅ ꯈꯣꯡꯂꯛꯀꯅꯤ ꯍꯥꯏꯕꯁꯤ ꯈꯪꯕꯗꯒꯤ ꯅꯥꯀꯣꯡ ꯆꯦꯠ ꯃꯦꯟꯁꯤꯟꯈꯤꯕꯅ ꯃꯍꯥꯛ ꯃꯅꯥ ꯐꯥꯎꯕꯗꯤ ꯄꯪꯍꯧꯗ꯭ꯔꯦ ꯀꯩꯔꯦꯜ ꯀꯩꯖꯥꯎ ꯑꯗꯨꯅ ꯃꯃꯤꯠ ꯉꯥꯡꯁꯪ ꯉꯥꯡꯅ ꯄꯥꯡꯂꯝꯂꯒ ꯈꯦꯛꯆꯥꯝꯕꯒꯤ ꯃꯅꯥꯛꯇꯒꯤ ꯂꯥꯎꯅ ꯈꯣꯡꯅ ꯆꯣꯡꯈꯤꯕ ꯑꯗꯨꯗ
ꯈꯦꯛꯆꯥꯝꯕ ꯁꯣꯔ ꯁꯥꯡꯅ ꯍꯣꯟꯗꯣꯛꯇꯨꯅ ꯃꯍꯥꯛ ꯐꯝꯗꯨꯅ ꯂꯩꯔꯤ ꯑꯁꯣꯝꯗꯅ ꯈꯦꯛꯆꯥꯝꯕꯅ ꯂꯩꯔꯝꯕ ꯈꯨꯡꯒꯪ ꯑꯗꯨꯗ ꯂꯩꯔꯤꯕ ꯃꯤꯑꯣꯏ ꯄꯨꯝꯅꯃꯛ ꯎꯃꯪ ꯃꯅꯨꯡꯗ ꯑꯗꯨꯝꯅ ꯈꯦꯛꯅ ꯂꯥꯎꯅ ꯈꯣꯡꯈꯤꯕꯒꯤ ꯈꯣꯟꯖꯦꯜ ꯑꯗꯣ ꯃꯈꯣꯏꯒꯤ ꯂꯩꯔꯤꯕ ꯃꯐꯝ ꯑꯗꯨ ꯐꯥꯎꯕ ꯇꯥꯔꯤ ꯑꯗꯨꯁꯨ ꯌꯥꯝꯅ ꯍꯧꯃꯟꯈꯤꯕꯅ ꯃꯅꯥꯀꯣꯡ ꯃꯦꯜꯂꯤꯕꯅꯤ ꯑꯗꯨꯛ ꯍꯧꯈ꯭ꯔꯕ ꯂꯩꯃꯥꯏ ꯅꯤꯛꯄ ꯃꯈꯩ ꯍꯧꯔꯤꯕ ꯈꯣꯟꯖꯦꯜ ꯑꯗꯣ ꯀꯔꯝꯕ ꯁꯥꯒꯤ ꯑꯣꯏꯔꯤꯒꯕ ꯍꯥꯏꯗꯨꯅ ꯃꯈꯣꯏ ꯃꯤꯄꯥꯏ ꯊꯕꯥꯏꯅꯔꯤ ꯃꯁꯤꯗꯒꯤꯗꯤ ꯃꯈꯣꯏ ꯊꯣꯡꯒꯥꯟ ꯂꯩꯅꯔꯤꯕꯁꯤꯡꯗꯣ ꯃꯥꯒꯤ ꯃꯌꯨꯝꯗ ꯆꯦꯟꯁꯤꯟꯅꯈ꯭ꯔꯦ ꯑꯗꯨꯒ ꯃꯈꯣꯏꯒꯤ ꯈꯨꯠꯆꯥꯕꯤ ꯈꯨꯠꯂꯥꯏꯁꯤꯡ ꯊꯥꯡ ꯇꯦꯟ ꯇꯥꯅꯆꯤꯡꯕ ꯃꯥꯒꯤ ꯍꯩꯖꯕ ꯈꯨꯠꯂꯥꯏꯁꯤꯡ ꯄꯨꯗꯨꯅ ꯆꯦꯟꯊꯣꯛꯅꯔꯛꯂꯤ ꯑꯗꯨꯒ ꯆꯦꯛꯁꯤꯟꯅ ꯃꯈꯣꯏꯅ ꯂꯥꯛꯀꯗꯧꯔꯤꯕ ꯁꯥꯗꯣ ꯀꯔꯝꯕꯅꯣ ꯂꯥꯟꯊꯦꯡꯅꯁꯤ ꯈꯟꯗꯨꯅ ꯂꯩꯔꯤꯕꯅꯤ ꯑꯁꯨꯝꯅ ꯂꯩꯔꯤꯉꯩ ꯃꯇꯝ ꯑꯗꯨꯗ ꯂꯩꯃꯥꯏ ꯑꯗꯣ ꯗꯝ ꯗꯝ ꯅꯤꯛꯄ ꯍꯧꯔꯛꯂꯤ ꯃꯗꯣ ꯆꯥꯎꯔꯕ ꯀꯩꯖꯦꯜ ꯀꯩꯆꯥꯎ ꯑꯗꯨꯅ ꯂꯩꯃꯥꯏ ꯑꯗꯨꯗ ꯗꯝ ꯗꯝ ꯅꯤꯛꯂꯒ ꯆꯦꯜꯂꯛꯄꯒꯤꯅꯤ ꯃꯍꯥꯛꯀꯤ ꯈꯣꯡꯊꯥꯡꯒꯤ ꯃꯈꯣꯜꯗ ꯂꯩꯃꯥꯏ ꯑꯗꯣ ꯅꯤꯛꯂꯤꯕꯅꯤ ꯑꯁꯨꯝꯅ ꯊꯥꯔꯕ ꯂꯩꯆꯤꯟꯒꯤ ꯑꯉꯧꯕ ꯃꯔꯛ ꯑꯗꯨꯗꯒꯤ ꯇꯞꯅ ꯃꯃꯤ ꯁꯥꯃꯤ ꯐꯥꯎꯗꯣꯔꯛꯂꯤꯕ ꯆꯥꯎꯔꯕ ꯀꯩꯔꯦꯜ ꯀꯩꯆꯥꯎ ꯑꯗꯨ ꯎꯔꯨꯕꯗ ꯂꯩꯀꯥꯏꯒꯤ ꯃꯤꯌꯥꯝ ꯄꯨꯝꯅꯃꯛꯁꯦ ꯃꯤꯄꯥꯏ ꯊꯕꯥꯏꯅꯔꯤ ꯐꯨꯠ 15 ꯍꯦꯟꯅ ꯋꯥꯡꯂꯤꯕ ꯀꯩꯔꯦꯜ ꯀꯩꯆꯥꯎ ꯑꯗꯨ ꯎꯕꯗ ꯃꯈꯣꯏ ꯄꯨꯝꯅꯃꯛ ꯂꯥꯟꯊꯦꯡꯅꯕ ꯉꯝꯂꯔꯣꯏ ꯍꯥꯏꯗꯨꯅ ꯃꯥꯅ ꯄꯥꯏꯅꯔꯤꯕ ꯈꯨꯠꯂꯥꯏꯁꯤꯡ ꯑꯗꯣ ꯂꯥꯛꯇꯨꯅ ꯂꯪꯁꯤꯜꯂꯝꯂꯒ ꯃꯈꯣꯏ ꯃꯥꯏꯀꯩ ꯁꯂꯥꯏ ꯈꯪꯗꯅ ꯆꯦꯟꯅꯔꯛꯂꯤ ꯃꯇꯝ ꯑꯗꯨꯗ ꯀꯩꯔꯦꯜ ꯀꯩꯆꯥꯎ ꯑꯗꯨꯅ ꯃꯉꯣꯟꯗ ꯈꯨꯠꯂꯥꯏ ꯊꯥꯔꯛꯂꯤꯕꯣꯏ ꯅꯤꯡꯗꯨꯅ ꯍꯨꯟꯗꯣꯛꯂꯝꯂꯤꯕ ꯈꯨꯠꯂꯥꯏꯁꯤꯡ ꯑꯗꯣ ꯑꯃꯨꯛ ꯍꯟꯗꯨꯅ ꯃꯍꯥꯛꯅ ꯀꯣꯠꯇꯨꯅ ꯂꯪꯉꯛꯂꯤ ꯑꯗꯨꯃ ꯂꯪꯉꯛꯄꯗ ꯇꯥꯁꯤꯡ ꯑꯗꯨꯅ ꯃꯤꯑꯣꯏ ꯀꯌꯥꯒꯤ ꯐꯩꯒꯟꯗ ꯌꯨꯡꯈ꯭ꯔꯦ ꯑꯃꯗꯤ ꯄꯨꯔꯛꯂꯤꯕ ꯊꯥꯡꯁꯤꯡ ꯑꯗꯨꯅ ꯃꯁꯥꯗ ꯈꯦꯠꯄ ꯑꯃꯗꯤ ꯁꯣꯛꯄ ꯌꯥꯎꯗꯨꯅ ꯃꯈꯣꯏꯁꯤꯡ ꯑꯗꯣ ꯌꯥꯝꯅ ꯊꯤꯅ ꯑꯁꯣꯛ ꯑꯄꯟ ꯅꯪꯕꯗ ꯅꯠꯇꯅ ꯂꯩꯃꯥꯏ ꯑꯗꯨꯗ ꯊꯔꯣ ꯑꯣꯟꯗꯨꯅ ꯈꯥꯡꯅꯔꯤ ꯃꯁꯤꯗꯒꯤꯗꯤ ꯀꯩꯔꯦꯜ ꯀꯩꯆꯥꯎ ꯑꯗꯣ ꯆꯣꯡꯁꯤꯜꯂꯛꯇꯨꯅ ꯌꯨꯝꯗ ꯂꯩꯅꯔꯤꯕ ꯃꯤꯑꯣꯏꯁꯤꯡꯕꯨ ꯀꯧꯊꯣꯛꯇꯨꯅ ꯑꯃꯗꯤ ꯂꯥꯎ ꯈꯣꯡꯗꯨꯅ ꯌꯨꯝꯁꯤꯡ ꯑꯗꯣ ꯊꯛꯈꯥ ꯑꯣꯟꯗꯨꯅ ꯃꯍꯥꯛꯅ ꯅꯩꯈ꯭ꯔꯦ ꯑꯁꯨꯝꯅ ꯂꯩꯀꯥꯏ ꯈꯨꯜ ꯑꯗꯨ ꯂꯩꯔꯤꯕ ꯌꯥꯝꯂꯕ ꯌꯨꯝꯁꯤꯡ ꯑꯗꯨ ꯃꯍꯥꯛꯅ ꯃꯊꯛꯇ ꯆꯣꯡꯈꯠꯇꯨꯅ ꯃꯊꯛꯀꯤ ꯁꯔꯨꯛꯁꯤꯡ ꯂꯣꯏꯅ ꯐꯛꯀꯥꯏꯕ ꯑꯃꯗꯤ ꯐꯛꯂꯥꯡꯁꯤꯡꯗ ꯃꯍꯥꯛꯅ ꯊꯣꯝꯖꯤꯟꯗꯨꯅ ꯐꯛꯂꯥꯡ ꯄꯨꯝꯅꯃꯛ ꯀꯤꯟꯊꯍꯟꯕ ꯌꯨꯝ ꯑꯌꯥꯝꯕ ꯊꯨꯗꯦꯛꯄꯅꯆꯤꯡꯕ ꯀꯌా ꯑꯃ ꯇꯧꯗꯨꯅ ꯑꯍꯤꯡ ꯑꯗꯨꯃ ꯁꯨꯝ ꯁꯥꯟꯅ ꯅꯩꯈꯥꯏꯔꯤ ꯂꯩꯀꯥꯏ ꯑꯗꯨꯒꯤ ꯂꯩꯔꯤꯕ ꯃꯤꯑꯣꯏ ꯈꯔꯅ ꯑꯃꯥꯏꯕ ꯈꯦꯛꯆꯥꯝꯕ ꯑꯩꯈꯣꯏ ꯂꯥꯜꯂꯦ ꯑꯩꯈꯣꯏꯕꯨ ꯉꯥꯛꯄꯤꯌꯨ ꯍꯥꯏꯗꯨꯅ ꯂꯩꯇꯥꯅ ꯈꯨꯔꯨꯝꯖꯕꯗꯒꯤ ꯆꯥꯎꯔꯕ ꯀꯩꯔꯦꯜ ꯀꯩꯆꯥꯎ ꯑꯗꯨꯅ ꯁꯣꯛꯄꯤꯔꯝꯗ ꯑꯗꯨꯝꯅ ꯈꯣꯏꯔꯝꯖꯕ ꯃꯤꯑꯣꯏꯁꯤꯡꯒꯤ ꯌꯨꯝꯗꯤ ꯁꯣꯛꯂꯝꯗꯅ ꯃꯍꯥꯛ ꯂꯥꯎ ꯈꯣꯡꯗꯨꯅ ꯉꯪꯂꯒ ꯑꯗꯨꯃꯛ ꯃꯥꯡꯈ꯭ꯔꯦ ꯃꯇꯝꯁꯤ ꯑꯍꯤꯡꯒꯤ ꯃꯇꯝ ꯂꯣꯏꯁꯤꯜꯂꯛꯂꯕꯅꯤ ꯇꯟꯖꯥ ꯑꯗꯨꯃꯛꯇꯗ ꯂꯩꯀꯥꯏ ꯑꯗꯨꯒꯤ ꯇꯤꯝꯀꯤ ꯂꯥꯏꯀꯤꯗꯕ ꯊꯧꯅꯥ ꯐꯔꯕ ꯃꯤꯑꯣꯏ ꯀꯌꯥ ꯅꯍꯥ ꯀꯌా ꯆꯣꯡꯁꯤꯜꯂꯛꯇꯨꯅ ꯃꯈꯣꯏꯅ ꯄꯥꯏꯅꯔꯤꯕ ꯁꯥ ꯐꯥꯅꯕꯒꯤ ꯆꯥꯎꯔꯕ ꯂꯥꯡꯁꯤꯡ ꯑꯗꯣ ꯀꯩꯔꯦꯜ ꯀꯩꯆꯥꯎ ꯑꯗꯨꯗ ꯂꯪꯁꯤꯜꯂꯛꯏ ꯑꯗꯨꯝꯅ ꯂꯪꯁꯤꯜꯂꯛꯄꯗꯨꯗ ꯀꯩꯔꯦꯜ ꯀꯩꯆꯥꯎ ꯑꯗꯨꯒꯤ ꯃꯊꯛꯇ ꯎꯞꯊꯔꯛꯂꯤ ꯑꯗꯨꯕꯨ ꯃꯉꯣꯟꯗ ꯎꯞꯊꯔꯛꯂꯤꯕ ꯂꯥꯡꯁꯤꯡ ꯑꯃꯗꯤ ꯃꯍꯥꯛꯄꯨ ꯐꯥꯅꯕꯒꯤ ꯇꯧꯔꯤꯕ ꯊꯧꯔꯤꯁꯤꯡ ꯑꯗꯨꯗꯤ ꯃꯍꯥꯛꯉꯣꯟꯗꯗꯤ ꯀꯩꯁꯨ ꯅꯠꯇꯦ ꯃꯁꯤꯗꯒꯤꯗꯤ ꯃꯍꯥꯛꯅ ꯊꯧꯔꯤꯁꯤꯡ ꯂꯥꯡꯁꯤꯡ ꯑꯗꯨꯗ ꯃꯍꯥꯛꯀꯤ ꯁꯥꯔꯕ ꯅꯤꯡꯁꯥ ꯁꯣꯔꯅ ꯀꯥꯝꯈꯤꯕꯗ ꯂꯥꯡ ꯄꯨꯝꯅꯃꯛ ꯂꯩꯃꯥꯏꯗ ꯏꯁꯤꯡ ꯑꯣꯟꯗꯨꯅ ꯇꯥꯗꯨꯅ ꯂꯩꯔꯤ ꯃꯗꯨ ꯎꯕꯗ ꯃꯍꯥꯛꯄꯨ ꯐꯥꯒꯦ ꯍꯥꯏꯗꯨꯅ ꯇꯧꯔꯝꯕꯁꯤꯡ ꯑꯗꯨꯒꯤ ꯃꯔꯛꯇ ꯃꯈꯣꯏ ꯈꯔꯗꯤ ꯆꯦꯟꯈ꯭ꯔꯦ ꯑꯗꯨꯕꯨ ꯈꯔ ꯑꯃꯗꯤ ꯃꯈꯣꯏꯅ ꯄꯥꯏꯅꯔꯤꯕ ꯇꯥꯁꯤꯡ ꯑꯗꯨꯒ ꯂꯣꯏꯅꯅ ꯆꯣꯡꯁꯤꯜꯂꯛꯂꯤ ꯃꯇꯝ ꯑꯗꯨꯗ ꯀꯩꯔꯦꯜ ꯀꯩꯆꯥꯎ ꯑꯗꯨꯅ ꯌꯥꯅꯨꯡ ꯂꯥꯎꯅ ꯀꯥꯊꯣꯛꯇꯨꯅ umsinduna yotsinkiba yarabani tawgadabu amaiba khekchamana misi mina thonganu hairakpa adugi yathang matung inna chongchilakliba singado mahaki mamaina laimaida phuthaduna yama tamthina ot naiduna thanamli masidagidi mayam punama kaiduna chenakhri matamado asum thengilaklabada nonga phum troklabada amaiba khekchamana tharakliba chawraba kairel kaijau ado haujikti mahaksu amaiba khekchambagi manak tamna chakkhri tawgadabu mamlaba lechin nong phaina ngong na kupsin khraba marakta mangkhibanina mahak kadom tatki haibase kana amatana khangna hausi asumna matam madu haukri nongalamdai aduta kairel kaijau ado amaiba khekchambagi manakta leplari matam maruda amaiba khekchambana kari kamdore kamdona haga neirambagi haiduna hangli matam maruta amaiba khekchambagi mamangda lepliba chawraba kairel kaijau aduna mahagna laikai kul adubu sum sana neirambagi wari ado lirari miyoi kayagi mafaiganda mahaki tana thinkhri amadi masa masana pairakpa kulai sing aduna masa puna maksohan khrabani yamlaba yum kaya amangata thoktuna thudik lamlabari haiduna tamli wafam madu tarabada khekchamana tas aduma ngaidana farena hakna han phamda hallo nahaki chathak oina I khara se thaklo haiduna mahakna mangondagi lokthurokliba I khara pikhri matam adutta khekchamagi mamangda leiriba sawraba kairel kaijau aduna khekchamana pirakliba I ado thaklaga mahaksu mangkhri asumna tawdura matam madu hokri mathangi ayukni sokpalaba mayam mado magi thokpa amaibi kauduna layengnari
मदुगी मतुंगदा मयाम पुनमक वा तानरी असुमना असुम तौरबदी खेक्चा मना अखोइबु असुम लाक्चरगनी अदुना मागी मयुमदा अथेन पोट कादुना लाले हाइजरसी हाइदुना मखोइ खरती अथेन पोट लांगदुना लाले हाइजख्रे मदुगी मतुंगदा अमांगता थोख्रबा युमसिंग अदो अमुक सेमजनबगीदमक्ता यामना कन्ना सेम सानखी अदुगा मखोइ खरा अमनती युम तेक्लिबसिंग अदुनदी ngahan waina asumna lale haijaram labari yum tekliba amati aso apan nanglibase amata torom loidabani ngarang khekchamba aikoi nangona lale haiduna khorum johoba kangudi masasu soogdi yumsu amata soogdi aikoi sodumna ngahan waina khoram jaram labati torumgadabani pharamgadabani haiduna makoi su yamna ningdom pomnari aduga amaromda likai khuladugi nahasing aduna amaiba khekchamba bu hek phangbaga hatukani haiduna makoi di yamna shawribani amadi ngarangi thodokta soklaba miyoi aduna makoina nabe hek pharakpaga mahaki imung manungda yamna thina ot naiduna khekchamba bu lakna bagidamakta singani haiduna su makoina warep tari adumna ngangna sanariba singdo lekai adugi ahal sinna karisu kandabada aikoi bu wahalli aduga nakoi bu su sokle kari kanari amaiba khekchamba da haurunu haija haiduna ahal sing aduna sairi asumna tawduna mathang khekchambagi mayumda athen pot kaduna lale haijarabadagidi khekchambabu umang adudagi tholoknabagi matam haibado oirakli tawadabu khekchamba mayum lomda halakpai base mahak tasingna tallabani mahakna tawkhiba thabak aduna maram moraga mahak bulikai aduna karanasu kaunangna biraroi haibase mahakna khanglibani tongan taraga handagi kharaga tongan tabaga ungta tarani haibase mahak khangli adubu mahaki nupi amadi masusing masasingi khallaga mahak chattaba yadi khalladuna mayamna adumna lale haijaraklabani na mahak chu chattaba yararoi khanduna umang adudagi tholakhi matau asumna khechamba magi mayumda halakle haibagi pawmadu tabada lekai miyam punna ma hawngaduna lakli matam aduda khechambada nahana asumna tawriba sikarigino aduk thina sauriba karigino haiduna sairi khechambana hojikti mayam punamak aina lanba amati aina sumba punamak khangbiramlagani khali laikhidraba miyoi sing adugidamakari mayamna sauri adubu makhoina aigi thamoi sokna hairamliba amati aibu mayam mangda hanjan changhata halibadubudi mayamna khangkhidri fare sidagidi amasu loinamak ngangnarasi haukraba thabaksing adugidamakta ikoi ningdon pomnaratkamchi masidagidi makhatana aisu lekai khulasida kari mata tawjararoi haibadi ana layengi maramdabu oiro amagidabu oiro karisu tawba ngamjararoi ai icham chamba mi amagum leijaragi aduga mayamna aiga loinaba tanba khudimaksu aingonda kaubi ngangbireklagano aisu ei thokpa tongan tajaragi aduga mayamna so aingonda laman khumanaba honabirakano karigumba adumna honaraklabadi handakti ai parloigi safu horakani adumna khekchamana hairakpaduta mayam punamak parese haujikti punamak thokhrabani na thokre matungdagidi asumna laman khumnabagi thabak tawragumsi haramlaka mayamdo satnakhi thaudok asigi matung tha khara haukhraga leikai khul aduta onthokpa laina laichat ama lakhi hariba laina laichat ase laitinga mari leinaba thabakni hariba laina asina narba miyoi sing adudi makoi gi mamitta amu pa miyoi kaya ugani aduga makoi bu lao haiduna single haiduna urau thrau lauduna leikai khul adugi mi punamak se kina khangnaba oigadoribani nariba mi adu so dum nangauri phai torokadoribani maduda natana miyoi khudimak mi amada phuribani haiduna makoina thang ten paiduna munakaliba mi simbu harana patorokadoribani asumna angau laina ama satharakli hariba angau laina gi thabak asi tha kharaki mamangda atopa khul singda su tawkhibani masidagidi mathang lalaktuna haujikti khechambaki lekai ado yaruklibani tawgadabu laina laichat ado khungang landuna laklabasu kana amatan mado layengna ba ngamnatri masa na sechanjaba natana adubu amaromda khechambadi laina laichat asigi matangda sitna na khangduna leiribani matamgi matungina sum laina laichat to khechambagi lekai khuluda yokshallaklabada khechambagi masunupa ahal adudasu laina ado thungnari adubu ikoi kuidana laina ado hek na khibaga nungmuni leraga adumak phakhi masina taklibadi khechambana laina laichat ado ilai laina manghanba ngamli haibase mahana taklibani adumna khechambagi masunupa aduna phakhiba tuta lekai miyam su changsilaktuna makoi gi anaba sing to phahanbiu haiduna khurumjarari adubu
ꯈꯦꯛꯆꯥꯝꯕꯅ ꯃꯃꯥꯡ ꯊꯛꯇ ꯇꯧꯈꯤꯕ ꯊꯕꯛ ꯑꯗꯨꯒꯤ ꯃꯣꯂꯣꯝꯅ ꯑꯩꯗꯤ ꯍꯥꯟꯅ ꯃꯌꯥꯝꯗꯁꯨ ꯍꯥꯏꯈ꯭ꯔꯦ ꯂꯩꯀꯥꯏ ꯑꯁꯤꯒꯤ ꯑꯃꯥꯏꯕꯒꯤ ꯊꯕꯛ ꯑꯃꯠꯇ ꯑꯅꯥ ꯂꯥꯏꯌꯦꯡ ꯑꯃꯠꯇ ꯌꯦꯡꯖꯔꯔꯣꯏ ꯑꯩ ꯏꯆꯝ ꯆꯝꯕ ꯃꯤꯑꯣꯏ ꯑꯃꯒꯨꯝ ꯂꯩꯖꯔꯒꯦ ꯍꯥꯏꯈ꯭ꯔꯕꯗꯨꯅꯤ ꯑꯩ ꯌꯦꯡꯕ ꯉꯝꯂꯣꯏ ꯍꯥꯏꯔꯤ ꯃꯇꯝ ꯑꯗꯨꯗ ꯂꯩꯀꯥꯏ ꯃꯤꯌꯥꯝꯅ ꯀꯞꯇꯨꯅ ꯍꯥꯏꯕꯗꯤ ꯂꯩꯀꯥꯏ ꯃꯤꯌꯥꯝ ꯑꯗꯨꯒꯤ ꯉꯥꯎꯅ ꯐꯩꯅ ꯅꯥꯈ꯭ꯔꯕ ꯃꯆꯥ ꯃꯁꯨꯁꯤꯡ ꯃꯄꯨꯔꯣꯏꯕꯁꯤꯡ ꯑꯗꯨꯒꯤ ꯃꯤꯑꯣꯏꯁꯤꯡ ꯂꯥꯛꯇꯨꯅ ꯑꯁꯥꯎ ꯄꯣꯔꯩ ꯍꯟꯕꯤꯌꯨ ꯃꯃꯥꯡꯊꯛꯇ ꯑꯩꯈꯣꯏꯅ ꯂꯥꯟꯈꯤꯕ ꯂꯩꯔꯕꯁꯨ ꯉꯥꯛꯄꯤꯌꯨ ꯍꯥꯏꯗꯨꯅ ꯈꯦꯛꯆꯥꯝꯕꯗ ꯅꯣꯂꯨꯛꯅ ꯍꯥꯏꯖꯔꯤ ꯈꯦꯛꯆꯥꯝꯕꯒꯤ ꯂꯩꯅꯥ ꯑꯗꯨꯕꯨ ꯂꯥꯌꯦꯡꯕ ꯉꯝꯕꯒꯤ ꯄꯥꯎ ꯑꯁꯦ ꯑꯇꯣꯞꯄ ꯈꯨꯡꯒꯪꯒꯤ ꯃꯤꯑꯣꯏꯁꯤꯡꯁꯨ ꯇꯥꯔꯗꯨꯅ ꯈꯨꯡꯒꯪꯁꯤꯡ ꯑꯗꯨꯒꯤ ꯃꯤꯑꯣꯏꯁꯤꯡ ꯃꯆꯤꯟ ꯆꯠꯄ ꯑꯍꯟ ꯀꯌꯥ ꯂꯥꯛꯇꯨꯅꯁꯨ ꯍꯥꯏꯖꯔꯤ ꯑꯁꯨꯝꯅ ꯍꯥꯏꯖꯔꯕ ꯑꯗꯨꯗ ꯈꯦꯛꯆꯥꯝꯕꯅ ꯐꯔꯦ ꯑꯗꯨ ꯑꯣꯏꯔꯕꯗꯤ ꯑꯩꯉꯣꯟꯗ ꯇꯔꯦꯠ ꯁꯦꯟꯖꯥ ꯌꯥꯝꯅ ꯄꯤꯗꯨꯅ ꯂꯩꯅꯥ ꯑꯁꯦ ꯂꯥꯌꯦꯡꯕꯒꯤ ꯊꯕꯛ ꯆꯠꯊꯔꯒꯅꯤ ꯍꯥꯏꯔꯤ ꯃꯇꯧ ꯑꯁꯨꯝꯅ ꯈꯦꯛꯆꯥꯝꯕꯅ ꯌꯥꯝꯂꯕ ꯇꯔꯦꯠ ꯁꯦꯟꯖꯥ ꯂꯧꯗꯨꯅ ꯑꯅꯥꯕ ꯑꯃꯃꯝꯇ ꯑꯣꯏꯅ ꯂꯥꯌꯦꯡꯗꯨꯅ ꯍꯧꯖꯤꯛꯇꯤ ꯂꯥꯏꯆꯠ ꯑꯗꯣ ꯄꯨꯡꯀꯣꯛ ꯀꯣꯛꯅ ꯐꯍꯟꯕꯤꯈꯤ ꯑꯗꯨꯕꯨ ꯃꯤꯑꯣꯏ ꯈꯔꯅꯗꯤ ꯆꯠꯊꯔꯛꯂꯤꯕ ꯑꯅꯥ ꯂꯥꯏꯆꯠ ꯑꯁꯦ ꯑꯃꯥꯏꯕ ꯈꯦꯛꯆꯥꯝꯕꯅ ꯊꯑꯣꯏꯅ ꯇꯧꯍꯜꯂꯤꯕꯅꯤ ꯍꯥꯏꯗꯨꯅ ꯋꯥ ꯂꯥꯎꯅꯈꯤ ꯃꯗꯨ ꯇꯥꯕꯗ ꯈꯦꯛꯆꯥꯝꯕꯅ ꯑꯗꯨ ꯑꯣꯏꯔꯕꯗꯤ ꯐꯔꯦ ꯑꯩ ꯑꯃꯨꯛ ꯍꯟꯅ ꯃꯐꯝ ꯑꯁꯤꯗ ꯂꯩꯔꯔꯣꯏ ꯑꯩ ꯑꯇꯣꯞꯄ ꯃꯐꯝ ꯑꯃꯗ ꯆꯠꯈ꯭ꯔꯒꯦ ꯍꯥꯏꯔꯝꯂꯒ ꯈꯦꯛꯆꯥꯝꯕ ꯂꯩꯀꯥꯏ ꯈꯨꯜ ꯑꯗꯨ ꯊꯥꯗꯣꯛꯇꯨꯅ ꯆꯠꯈꯤ ꯃꯁꯤꯒꯤ ꯃꯇꯨꯡ ꯂꯩꯀꯥꯏ ꯈꯨꯜ ꯑꯗꯨꯗ ꯈꯦꯛꯆꯥꯝꯕ ꯂꯩꯇ꯭ꯔꯦ ꯍꯥꯏꯕꯁꯤ ꯈꯪꯂꯛꯄꯗ ꯃꯌꯥꯝ ꯄꯨꯝꯅꯃꯛꯅ ꯃꯤꯄꯥꯏ ꯊꯕꯥꯏꯅꯔꯤ ꯂꯩꯀꯥꯏ ꯈꯨꯜ ꯑꯗꯨꯗ ꯈꯦꯛꯆꯥꯝꯕꯕꯨ ꯌꯥꯕ ꯃꯤꯑꯣꯏ ꯈꯔ ꯃꯍꯥꯛꯄꯨ ꯌꯥꯗꯕ ꯃꯤꯑꯣꯏ ꯈꯔ ꯇꯁꯦꯡꯅ ꯍꯥꯏꯔꯕꯗ ꯈꯦꯛꯆꯥꯝꯕꯅ ꯂꯩꯀꯥꯏ ꯈꯨꯜ ꯑꯁꯤꯗ ꯂꯩꯅꯤꯡꯗꯦ ꯃꯔꯝꯗꯤ ꯂꯩꯀꯥꯏ ꯈꯨꯜ ꯑꯁꯤꯗ ꯀꯔꯤꯒꯨꯝꯕ ꯊꯕꯛ ꯑꯃ ꯐꯠꯇꯕ ꯂꯥꯏꯇꯤꯟꯒꯤ ꯑꯣꯏꯕ ꯊꯕꯛ ꯑꯃ ꯍꯦꯛ ꯂꯥꯛꯄꯗ ꯃꯉꯣꯟꯗ ꯍꯦꯛ ꯇꯥꯏꯅꯕꯁꯦ ꯃꯍꯥꯛ ꯀꯌꯥ ꯅꯨꯡꯉꯥꯏꯖꯔꯝꯗꯦ ꯃꯔꯝ ꯑꯗꯨꯅ ꯈꯨꯜ ꯑꯁꯤ ꯊꯥꯗꯣꯛꯂꯒ ꯑꯇꯣꯞꯄ ꯈꯨꯜ ꯑꯃꯗ ꯑꯣꯏꯅ ꯂꯩꯈ꯭ꯔꯒꯦ ꯈꯜꯂꯗꯨꯅ ꯃꯍꯥꯛ ꯆꯠꯈ꯭ꯔꯤꯕꯅꯤ ꯃꯇꯧ ꯑꯁꯨꯝꯅ ꯈꯦꯛꯆꯥꯝꯕꯗꯣ ꯑꯇꯣꯞꯄ ꯈꯨꯜ ꯑꯃꯗ ꯌꯧꯈ꯭ꯔꯒ ꯌꯥꯝꯅ ꯅꯨꯡꯉꯥꯏꯅ ꯃꯍꯥꯛ ꯄꯥꯟꯈꯤ ꯂꯩꯀꯥꯏ ꯈꯨꯜ ꯑꯗꯨꯅꯁꯨ ꯃꯍꯥꯛꯄꯨ ꯌꯥꯝꯅ ꯇꯔꯥꯝ ꯇꯧꯕꯤꯈꯤ ꯑꯃꯗꯤ ꯂꯩꯀꯥꯏ ꯈꯨꯜ ꯑꯗꯨꯒꯤ ꯃꯤꯑꯣꯏꯁꯤꯡꯒꯤ ꯑꯅꯥ ꯂꯥꯌꯦꯡ ꯇꯧꯔꯛꯄ ꯃꯇꯝꯗ ꯈꯦꯛꯆꯥꯝꯕꯅ ꯈꯪꯖ ꯍꯩꯖꯕ ꯄꯨꯝꯅꯃꯛ ꯄꯨꯊꯣꯛꯇꯨꯅ ꯃꯍꯥꯛꯅꯁꯨ ꯑꯅꯥꯕꯁꯤꯡ ꯑꯗꯨꯒꯤ ꯃꯇꯥꯡꯗ ꯂꯥꯌꯦꯡꯕꯤꯈꯤ ꯃꯇꯧ ꯑꯁꯨꯝꯅ ꯈꯦꯛꯆꯥꯝꯕ ꯑꯇꯣꯞꯄꯗ ꯈꯨꯜ ꯑꯃꯗ ꯃꯍꯥꯛꯅ ꯆꯠꯂꯒ ꯑꯅꯥꯕ ꯂꯥꯌꯦꯡꯅꯕ ꯂꯩꯔꯤꯕ ꯑꯃꯥꯏꯕꯁꯤꯡ ꯑꯗꯨꯒ ꯂꯣꯏꯅꯅ ꯃꯍꯥꯛ ꯑꯁꯦ ꯑꯃꯥꯏꯕ ꯑꯅꯥ ꯂꯥꯌꯦꯡꯒꯤ ꯑꯃꯥꯏꯕ ꯃꯀꯣꯛ ꯑꯣꯏꯅ ꯊꯝꯕꯤꯈꯤ ꯃꯇꯧ ꯑꯁꯨꯝꯅ ꯈꯦꯛꯆꯥꯝꯕꯗꯣ ꯑꯅꯥ ꯂꯥꯌꯦꯡ ꯁꯪꯒꯤ ꯑꯣꯏꯅ ꯂꯩꯔꯤꯕ ꯆꯥꯎꯔꯕ ꯁꯪꯂꯦꯟ ꯑꯗꯨꯗ ꯈꯦꯛꯆꯥꯝꯕ ꯑꯃꯥꯏꯕ ꯃꯀꯣꯛ ꯑꯣꯏꯅ ꯃꯍꯥꯛ ꯌꯥꯝꯅ ꯅꯨꯡꯉꯥꯏꯅ ꯄꯥꯟꯈꯤ ꯋꯥꯔꯤ ꯑꯁꯤ ꯃꯇꯥꯡ ꯑꯁꯤꯗ ꯂꯣꯏꯁꯤꯟꯖꯔꯤ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯋꯥꯍꯩ ꯋꯥꯇꯥ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ